ꯆꯍꯤꯅ ꯑꯉꯥꯡ ꯑꯣꯏꯔꯤꯉꯩ, ꯋꯥꯈꯜ ꯃꯄꯨꯡ ꯐꯥꯒꯗꯕ ꯈꯣꯡꯀꯥꯞ ꯃꯁꯤꯡ ꯋꯥꯠꯂꯤꯉꯩ, ꯃꯇꯝ ꯀꯌꯥꯒꯤ ꯃꯃꯥꯡꯗꯒꯤ ꯈꯪꯍꯧꯗ ꯍꯨꯝꯖꯤꯜꯂꯛꯄ ꯅꯣꯡꯂꯩ ꯑꯃꯅ ꯍꯨꯝꯗꯨꯅ ꯄꯨꯈ꯭ꯔꯕꯅꯤ ꯑꯉꯥꯎꯕꯤ ꯊꯃꯣꯏꯗꯣ꯫ ꯃꯇꯝ ꯆꯥꯗ ꯍꯨꯝꯂꯛꯈꯤꯕ ꯁꯥꯍꯨꯝꯗꯨꯅ ꯂꯃꯨꯛꯅꯍꯟꯕꯅꯤ ꯅꯨꯡꯁꯤ ꯂꯝꯕꯤꯗ꯫ ꯍꯣꯁꯄꯤꯇꯥꯜꯒꯤ ꯕꯦꯗ ꯃꯊꯛꯇꯨꯗ ꯃꯣꯟ ꯑꯃꯅ ꯉꯥꯈꯠꯇꯨꯅ ꯍꯤꯞꯄꯣꯏ ꯐꯝꯕꯣꯏ ꯇꯧꯗꯨꯅ ꯂꯩꯔꯤ꯫ ꯃꯪꯗꯨꯅ ꯎꯪꯂꯒ ꯂꯩꯔꯤꯕ ꯃꯃꯧꯕꯨ ꯃꯨꯟꯅ ꯌꯦꯡꯗꯨꯅ ꯁꯅꯥꯇꯣꯝꯕꯤ ꯇꯞꯅ ꯋꯥ ꯉꯥꯡꯂꯛꯏ꯫ "ꯅꯁꯥꯗꯣ ꯀꯔꯤ ꯀꯔꯤ ꯅꯨꯡꯉꯥꯏꯇꯕ ꯂꯩꯔꯤꯒꯦ ꯅꯪꯕꯣ? ꯅꯀꯣꯛꯇꯨꯕꯨ ꯌꯥꯝ ꯆꯤꯛꯂꯤꯕ꯭ꯔꯣ?" ꯁꯤꯂꯩꯃ ꯇꯞꯅ ꯃꯃꯥꯏ ꯂꯩꯊꯣꯔꯛꯇꯨꯅ ꯃꯃꯥ ꯁꯛꯂꯕꯤ ꯃꯅꯦꯝꯗ ꯌꯦꯡꯂꯛꯏ, ꯃꯄꯤ ꯏꯔꯥ ꯊꯥꯡꯅ꯫ ꯁꯅꯥꯇꯣꯝꯕꯤꯅ ꯁꯤꯂꯩꯕꯨ ꯌꯦꯡꯂꯒ, "ꯍꯩꯃꯥ, ꯑꯃꯨꯛ ꯀꯞꯂꯕ꯭ꯔꯣ ꯅꯪꯕꯣ? ꯀꯩꯁꯨ ꯇꯧꯔꯣꯏꯅꯦꯍꯦ, ꯆꯨꯝꯅ ꯂꯥꯏꯕꯛꯇ ꯌꯩꯁꯤꯟꯈꯤꯕꯗꯨꯒꯤ ꯒ꯭ꯌꯥꯟ ꯃꯥꯡꯂꯨꯕꯅꯦ꯫ ꯀꯩꯁꯨ ꯇꯧꯔꯣꯏ, ꯀꯩꯁꯨ ꯇꯧꯔꯣꯏ, ꯍꯦꯟꯖꯤꯟꯅ ꯈꯟꯖꯤꯟꯒꯅꯨ꯫" ꯁꯤꯂꯩ ꯃꯄꯤ ꯇꯞꯅ ꯁꯤꯟꯊꯔꯛꯂꯦ꯫ ꯅꯤꯛ ꯅꯤꯛ ꯂꯥꯎꯔꯕ ꯈꯣꯟꯖꯦꯜ ꯑꯗꯨꯅ ꯇꯞꯅ ꯃꯅꯦꯝꯕꯨ ꯀꯧꯔꯛꯏ, "ꯃꯥ ꯁꯅꯥ꯫" ꯁꯅꯥꯇꯣꯝꯕꯤꯁꯨ ꯁꯤꯂꯩꯒꯤ ꯇꯥꯔꯛꯂꯤꯕ ꯃꯄꯤ ꯑꯗꯣ ꯇꯩꯊꯣꯛꯄꯤꯗꯨꯅ ꯅꯨꯡꯁꯤꯅ ꯈꯨꯝꯂꯛꯏ, "ꯍꯥꯎꯅꯦ, ꯀꯩ ꯍꯥꯏꯅꯤꯡꯒꯦ ꯅꯪꯕꯣ?" "ꯑꯩꯕꯨ ꯑꯃꯨꯛꯇ ꯃꯥ ꯁꯅꯥꯒꯤ ꯇꯝꯄꯥꯛꯇ ꯍꯤꯞꯍꯟꯕꯤꯌꯨꯕ꯫" ꯁꯅꯥꯇꯣꯝꯕꯤ ꯉꯛꯂꯞꯅ, "ꯃꯆꯥꯊꯣꯏ꯫" ꯃꯄꯤꯗꯣ ꯑꯃꯨꯛ ꯁꯤꯟꯊꯔꯛꯏ ꯁꯤꯂꯩ꯫ "ꯉꯁꯤꯗꯤ ꯃꯃꯥ ꯌꯥꯝ ꯅꯤꯡꯁꯤꯡꯉꯦ, ꯃꯥ ꯁꯅꯥ꯫" ꯁꯅꯥꯇꯣꯝꯕꯤ ꯁꯤꯂꯩꯒꯤ ꯃꯇꯧꯗ ꯃꯄꯤ ꯇꯞꯅ ꯁꯤꯟꯊꯔꯛꯂꯦ꯫ ꯕꯦꯗ ꯃꯊꯛꯇꯨꯗ ꯇꯞꯅ ꯐꯝꯊꯔꯛꯇꯨꯅ ꯁꯤꯂꯩꯕꯨ ꯃꯥꯒꯤ ꯇꯝꯄꯥꯛ ꯊꯛꯇ ꯃꯣꯟꯈꯥꯡꯅꯍꯟꯗꯨꯅ ꯍꯤꯞꯊꯍꯜꯂꯤ꯫ ꯁꯤꯂꯩ ꯁꯅꯥꯇꯣꯝꯕꯤꯒꯤ ꯇꯝꯄꯥꯛꯇ ꯃꯃꯥꯏ ꯎꯞꯁꯤꯜꯂꯒ ꯍꯤꯛ ꯍꯤꯛ ꯀꯞꯂꯛꯏ꯫ ꯃꯆꯥ ꯁꯛꯂꯕꯤ ꯃꯃꯧꯕꯨ ꯊꯦꯝꯖꯤꯟꯕꯤꯔꯛꯏ ꯃꯅꯦꯝꯅ꯫ "ꯀꯩꯗꯧꯕꯒꯤ ꯑꯗꯨꯝꯅ ꯀꯞꯂꯤꯕꯅꯣ? ꯅꯪꯒꯤꯁꯨ ꯃꯥ ꯁꯅꯥ ꯂꯩꯔꯤꯁꯤꯗꯤ꯫ ꯅꯪꯗꯤ ꯑꯩꯒꯤ ꯏꯃꯧ ꯅꯠꯇꯦ, ꯏꯆꯥ ꯅꯨꯄꯤꯅꯤꯅꯦ꯫ ꯀꯞꯀꯅꯨꯁꯦ꯫ ꯅꯪꯒꯤ ꯑꯄꯣꯛꯄꯤ ꯏꯃꯥꯅꯅꯦ, ꯅꯪꯒꯤ ꯅꯅꯥꯛꯇ ꯂꯩꯇ꯭ꯔꯕꯁꯨ, ꯅꯪꯒꯤ ꯅꯅꯦꯝ ꯑꯣꯏꯔꯤꯕ ꯅꯃꯥ ꯁꯛꯂꯕꯤ ꯅꯪꯒꯤ ꯃꯥ ꯁꯅꯥ ꯂꯩꯔꯤꯁꯤꯗꯤ꯫ ꯑꯩ ꯂꯩꯔꯤꯉꯩꯗ ꯏꯆꯥꯒꯤ ꯑꯋꯥꯠꯄ ꯑꯃꯠꯇ ꯂꯩꯍꯜꯂꯣꯏ꯫" ꯁꯤꯂꯩ ꯃꯅꯦꯝꯗ ꯃꯃꯥꯏꯗꯣ ꯅꯟꯈꯠꯂꯛꯇꯨꯅ ꯃꯄꯤ ꯏꯔꯥ ꯊꯥꯡꯅ ꯌꯦꯡꯂꯛꯏ꯫ ꯁꯅꯥꯇꯣꯝꯕꯤꯅ ꯁꯤꯂꯩꯒꯤ ꯃꯀꯣꯛ ꯇꯞꯅ ꯇꯞꯅ ꯅꯥꯟꯊꯕꯤꯔꯒ ꯃꯈꯥ ꯇꯥꯅ ꯍꯥꯏꯔꯛꯏ, "ꯅꯁꯥꯁꯦ ꯆꯣꯛꯊꯅ ꯎꯔꯦ꯫ ꯉꯥꯏꯍꯥꯛ ꯇꯨꯝꯊꯣꯛꯂꯣꯁꯦ꯫ ꯌꯥꯜꯂꯤꯕ ꯗ꯭ꯔꯤꯞꯁꯤꯁꯨꯅꯦ ꯂꯣꯏꯗ꯭ꯔꯕꯗꯤ ꯌꯨꯝꯗ ꯍꯟꯕꯁꯨ ꯌꯥꯈꯤꯔꯣꯏ꯫" ꯍꯥꯏꯕ ꯏꯟꯕꯤ ꯑꯃꯒꯨꯝ ꯃꯃꯤꯠ ꯇꯞꯅ ꯎꯏꯁꯤꯜꯂꯒ ꯇꯨꯝꯊꯕ ꯊꯦꯝꯅꯕ ꯍꯣꯠꯅꯩ꯫ ꯉꯥꯏꯍꯥꯛꯀꯤ ꯃꯇꯨꯡꯗ ꯄꯣꯏꯔꯩꯁꯨ ꯍꯤꯗꯥꯛ ꯌꯥꯎꯕ ꯄꯦꯄꯔ ꯕꯦꯒ ꯑꯃ ꯄꯥꯏꯔꯒ ꯀꯥꯗꯨꯗ ꯆꯪꯂꯛꯏ꯫ ꯁꯤꯂꯩꯅ ꯃꯃꯥꯒꯤ ꯇꯝꯄꯥꯛꯇ ꯇꯨꯝꯊꯗꯨꯅ ꯂꯩꯔꯝꯕꯗꯣ ꯉꯥꯏꯍꯥꯛꯇꯤ ꯂꯦꯞꯇꯨꯅ ꯌꯦꯡꯂꯨꯏ꯫ ꯃꯃꯥꯏ ꯃꯃꯤꯠꯁꯨ ꯏꯄꯣꯝ ꯄꯣꯝꯅ ꯎꯔꯤ꯫ ꯏꯁꯤꯡꯗ ꯀꯨꯏꯅ ꯂꯩꯔꯨꯕꯒ ꯀꯞꯂꯨꯕꯗꯨꯒꯅ ꯃꯅꯥꯇꯣꯟꯗꯨꯁꯨ ꯉꯥꯡꯁꯪ ꯉꯥꯡꯂꯦ꯫ ꯄꯣꯏꯔꯩ ꯇꯞꯂꯤ ꯇꯞꯂꯤ ꯆꯪꯁꯤꯜꯂꯛꯇꯨꯅ ꯕꯦꯗ ꯅꯥꯀꯟꯗ ꯂꯩꯔꯤꯕ ꯁ꯭ꯇꯨꯜꯗꯨꯗ ꯐꯝꯊꯔꯛꯂꯦ꯫ ꯁꯅꯥꯇꯣꯝꯕꯤꯅ ꯐꯝꯊꯔꯛꯂꯤꯕ ꯃꯆꯥꯅꯨꯄꯥꯗ ꯌꯦꯡꯂꯒ ꯇꯞꯅ ꯋꯥꯍꯪ ꯇꯧꯔꯛꯏ, "ꯗꯣꯛꯇꯔꯅ ꯀꯔꯤ ꯀꯔꯤ ꯍꯥꯏꯔꯛꯂꯒꯦ?" ꯁꯣꯔ ꯑꯁꯥꯡꯕ ꯑꯃ ꯍꯣꯟꯊꯔꯒ ꯄꯣꯏꯔꯩꯅ, "ꯀꯩꯁꯨ ꯇꯧꯔꯣꯏ ꯍꯥꯏꯔꯛꯏ꯫ ꯄꯣꯊꯥꯍꯜꯂꯣꯅꯁꯨ ꯍꯥꯏꯔꯛꯏ꯫ ꯃꯁꯥꯁꯤ ꯈꯔ ꯁꯣꯜꯂꯦ꯫ ꯀꯞꯂꯨꯕꯗꯨꯒꯅ ꯋꯥꯈꯜ ꯇꯥꯈꯤꯗꯕꯅꯤꯁꯨ ꯍꯥꯏꯔꯛꯏ꯫" ꯁꯅꯥꯇꯣꯝꯕꯤ ꯃꯀꯣꯛ ꯇꯞꯅ ꯅꯣꯝꯂꯒ ꯋꯥ ꯃꯈꯥꯃꯨꯛ ꯇꯥꯔꯛꯏ꯫ "ꯑꯣ, ꯐꯔꯦ ꯐꯔꯦ꯫ ꯑꯗꯣ ꯊꯣꯏꯕ꯫" ꯄꯣꯏꯔꯩ ꯃꯃꯥꯗ ꯌꯦꯡꯂꯛꯏ꯫ ꯁꯅꯥꯇꯣꯝꯕꯤꯅ ꯑꯃꯨꯛ, "ꯉꯁꯥꯏ ꯅꯈꯣꯏꯕꯨ ꯂꯝꯕꯤ ꯂꯝꯍꯥꯡꯗꯒ ꯀꯔꯤ ꯀꯔꯤ ꯇꯧꯔꯛꯄ ꯌꯥꯎꯒꯦ?" ꯄꯣꯏꯔꯩ ꯋꯥꯈꯜ ꯇꯥꯗ꯭ꯔꯗꯨꯅ, "ꯀꯩꯕꯨꯅꯣ? ꯑꯉꯥꯡꯁꯦ ꯃꯃꯥꯒ ꯃꯄꯥꯒ ꯅꯤꯡꯁꯤꯡꯉꯤ ꯍꯥꯏꯔꯒ ꯀꯞꯂꯝꯂꯤꯕꯅꯤ꯫ ꯆꯠꯈꯤꯕꯗꯤ ꯍꯔꯥꯎ ꯍꯔꯥꯎ ꯆꯠꯈ꯭ꯔꯒ ꯍꯜꯂꯛꯄꯒꯤ ꯃꯥꯒꯤ ꯃꯇꯧꯁꯤꯕꯨ, ꯃꯇꯧꯁꯦ ꯑꯃꯨꯛ ꯍꯣꯡꯈ꯭ꯔꯦ꯫" ꯉꯥꯏꯍꯥꯛ ꯈꯟꯖꯥꯅꯩ ꯄꯣꯏꯔꯩ ꯀꯔꯤ ꯇꯧꯈꯤꯕ ꯌꯥꯎꯏ ꯍꯥꯏꯗꯨꯅ꯫ ꯑꯗꯨꯕꯨ ꯃꯥꯒꯤ ꯋꯥꯈꯜꯅ ꯂꯥꯝꯕ ꯐꯪꯗ꯭ꯔꯦ꯫ ꯗꯤꯌꯥ ꯊꯦꯡꯅꯔꯨꯕꯒꯤ ꯋꯥꯈꯜꯗꯤ ꯃꯇꯥꯡꯗꯨꯗ ꯁꯨꯛꯂꯥꯝꯕꯨ ꯂꯥꯝꯁꯤꯜꯂꯨꯗꯦ꯫ ꯑꯗꯨꯅ ꯑꯇꯩ ꯑꯍꯦꯟꯕ ꯑꯃ ꯈꯪꯗ꯭ꯔꯗꯨꯅ ꯃꯃꯥꯗ ꯑꯃꯨꯛ ꯑꯣꯟꯁꯤꯜꯂꯛꯏ꯫ "ꯏꯕꯥꯅꯤ ꯁꯥꯎꯅꯕꯁꯨ ꯇꯧꯈꯤꯗꯦ꯫ ꯍꯜꯂꯛꯄꯒ ꯒꯥꯔꯤꯗꯒꯤ ꯄ꯭ꯔꯞ ꯀꯨꯝꯊꯈ꯭ꯔꯒ ꯆꯪꯈ꯭ꯔꯤꯗꯨꯅꯤ꯫ ꯑꯩꯁꯨ ꯀꯩꯒꯤꯅꯣ ꯍꯥꯏꯕ ꯈꯪꯗ꯭ꯔꯦ꯫" ꯁꯅꯥꯇꯣꯝꯕꯤ ꯅꯨꯡꯉꯥꯏꯇꯕ ꯁꯛꯐꯝꯗ ꯀꯨꯏꯅ ꯀꯞꯂꯨꯔꯕꯁꯨ ꯃꯥꯜꯂꯤ꯫ ꯃꯃꯥꯏ ꯃꯃꯤꯠꯁꯦ ꯏꯄꯣꯝ ꯄꯣꯝꯂꯤ ꯇꯧꯔꯤꯁꯦ꯫ ꯀꯔꯤꯕꯨ ꯇꯧꯈ꯭ꯔꯕꯖꯥꯠꯅꯣ? ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯂꯕ ꯇꯨꯡ ꯇꯨꯝꯅ ꯍꯤꯞꯅꯕ ꯃꯇꯝꯗꯨꯅꯤ꯫ ꯁꯅꯥꯇꯣꯝꯕꯤꯅ ꯍꯥꯏꯕꯗꯒꯤ ꯉꯁꯤꯗꯤ ꯁꯤꯂꯩꯕꯨ ꯊꯕꯛ ꯑꯃꯠꯇ ꯌꯥꯎꯍꯟꯗ꯭ꯔꯦ꯫ ꯃꯗꯨꯃꯛꯅ ꯁꯤꯂꯩꯕꯨ ꯆꯥꯛ ꯈꯔ ꯆꯥꯔꯒ ꯀꯥꯗ ꯑꯗꯨꯝ ꯆꯪꯂꯛꯈ꯭ꯔꯕꯅꯤ꯫ ꯃꯥꯅ ꯆꯥꯛ ꯆꯥꯅꯤꯡꯗ꯭ꯔꯦ ꯍꯥꯏꯔꯨꯕꯗ ꯍꯤꯗꯥꯛ ꯆꯥꯅꯕꯅꯤ ꯍꯥꯏꯅ ꯅꯝꯗꯅ ꯈꯔ ꯄꯤꯖꯈ꯭ꯔꯤꯕꯅꯤ꯫ ꯃꯊꯟꯇꯅꯤ ꯀꯥꯗꯨꯗ ꯂꯩꯔꯤꯕꯗꯣ꯫ ꯄꯣꯏꯔꯩꯁꯨ ꯆꯪꯉꯛꯇ꯭ꯔꯤꯕꯅꯤ꯫ ꯐꯃꯨꯡꯗ ꯍꯤꯞꯇꯨꯅ ꯂꯩꯔꯝꯕꯗꯒꯤ ꯇꯞꯅ ꯍꯧꯒꯠꯂꯛꯂꯦ꯫ ꯃꯣꯟ ꯃꯈꯥꯗ ꯍꯦꯛ ꯍꯦꯛ ꯊꯝꯕ ꯃꯥꯒꯤ ꯅꯣꯠꯄꯦꯗꯇꯣ ꯄꯥꯏꯔꯒ ꯂꯥꯏꯔꯤꯛ ꯊꯝꯕ ꯇꯦꯕꯜ ꯃꯆꯥ ꯑꯃ ꯂꯩꯔꯤꯕꯗꯨꯗ ꯆꯪꯁꯤꯜꯂꯛꯂꯦ꯫ ꯆꯤꯌꯔ ꯆꯤꯡꯊꯣꯛꯇꯨꯅ ꯑꯃꯨꯛ ꯇꯞꯅ ꯐꯝꯊꯔꯛꯇꯨꯅ ꯅꯣꯠꯄꯦꯗꯇꯣ ꯍꯥꯡꯗꯣꯛꯂꯒ ꯇꯦꯕꯜ ꯃꯊꯛꯇꯨꯗ ꯂꯩꯔꯤꯕ ꯄꯦꯟꯁꯤꯜ ꯑꯃ ꯄꯥꯏꯈꯠꯂꯤ꯫ ꯑꯉꯧꯕ ꯆꯦꯕꯥꯡ ꯑꯗꯨꯒꯤ ꯑꯍꯥꯡꯕ ꯂꯩꯃꯥꯏ ꯑꯃꯗ ꯇꯞꯅ ꯇꯞꯅ ꯈꯨꯠ ꯊꯥꯕ ꯍꯧꯔꯛꯂꯦ꯫ ꯃꯃꯤꯅꯤ ꯃꯤꯁꯛ ꯑꯍꯨꯝꯒꯤ꯫ ꯍꯔꯥꯎꯅ ꯎꯔꯤꯕ ꯁꯛꯇꯝ ꯑꯅꯤꯗꯤ, ꯑꯗꯨꯕꯨ ꯁꯛꯇꯝ ꯑꯅꯤꯗꯨꯗꯒꯤ ꯃꯃꯥꯏ ꯂꯩꯊꯣꯛꯇꯨꯅ ꯂꯦꯞꯂꯤꯕ ꯁꯛꯇꯝꯗꯨꯗꯤ ꯏꯁꯨꯛ ꯁꯨꯛꯊꯅ ꯎꯔꯤ꯫ ꯄꯦꯟꯁꯤꯜꯗꯨꯅ ꯈꯣꯠꯄꯣꯏ ꯀꯩꯕꯣꯏ ꯇꯣꯏꯅ ꯌꯦꯛꯂꯛꯄꯅ ꯃꯃꯤꯁꯤꯡꯗꯨ ꯃꯄꯨꯡ ꯐꯥꯔꯛꯂꯦ꯫ ꯃꯈꯨꯠꯇ ꯄꯥꯏꯔꯝꯕ ꯄꯦꯟꯁꯤꯜꯗꯨ ꯅꯥꯀꯜꯗ ꯇꯞꯅ ꯊꯝꯈꯤꯗꯨꯅ ꯃꯥꯅ ꯌꯦꯡꯈ꯭ꯔꯤꯕ ꯃꯃꯤꯗꯨꯗ ꯃꯨꯟꯅ ꯌꯦꯡꯉꯤ꯫ ꯃꯪꯗꯨꯅ ꯌꯦꯡꯂꯝꯕꯅꯤ ꯋꯥꯈꯜ ꯑꯃꯗ꯫ ꯑꯗꯨꯕꯨ ꯈꯜꯂꯤꯕ ꯋꯥꯈꯜꯗꯨꯅ ꯑꯃꯨꯛ ꯃꯥꯕꯨ ꯄꯤꯔꯥꯡꯂꯛꯇ ꯂꯪꯊꯔꯛꯂꯦ꯫ ꯉꯁꯥꯏ ꯃꯈꯩ ꯄꯤꯔꯥꯡ ꯃꯔꯤꯛ ꯑꯃꯠꯇ ꯄꯛꯇꯅ ꯂꯩꯔꯝꯕ ꯃꯤꯠꯁꯅꯥ ꯑꯅꯤꯗꯣ ꯍꯧꯖꯤꯛꯇꯤ ꯄꯤꯔꯥꯡꯇꯅ ꯊꯨꯝꯃꯠꯂꯛꯂꯦ꯫ ꯃꯃꯤꯠ ꯑꯗꯨ ꯆꯦꯠꯅ ꯎꯏꯁꯤꯜꯂꯒ ꯃꯈꯨꯠꯇꯨꯅ ꯉꯥꯈꯠꯇꯨꯅ ꯃꯃꯥꯏꯗꯨ ꯎꯝꯁꯤꯜꯂꯒ ꯑꯃꯨꯛ ꯀꯞꯄꯛꯂꯦ꯫ ꯈꯜꯂꯤꯕ ꯋꯥꯈꯜꯗꯨꯅ ꯑꯣꯜꯂꯛꯄꯅꯤ꯫ ꯋꯥꯈꯜꯒꯤ ꯏꯔꯣꯡꯅꯨꯡꯗ ꯂꯨꯞꯁꯤꯟꯈ꯭ꯔꯕ ꯊꯧꯗꯣꯛ ꯑꯃ ꯇꯞꯅ ꯇꯞꯅ ꯃꯤꯠꯃꯥꯡꯗ ꯁꯪ ꯁꯪ ꯎꯔꯛꯄꯅꯤ꯫ ꯃꯗꯨꯃꯛꯅ ꯇꯧꯐꯝ ꯈꯪꯗ ꯀꯞꯆꯕꯅꯤ꯫ ꯋꯥꯀꯠꯐꯝꯁꯨ ꯂꯩꯇ, ꯄꯥꯎꯗꯝꯐꯝꯁꯨ ꯂꯩꯇ, ꯃꯊꯟꯇ ꯀꯞꯆꯕ ꯅꯠꯇꯅ ꯃꯥꯒꯤ ꯎꯄꯥꯏ ꯂꯩꯇ꯭ꯔꯦ꯫ ꯀꯩꯅꯣ ꯍꯥꯏꯗꯨꯕꯨ ꯆꯦ? ꯑꯩ ꯃꯗꯨ ꯌꯥꯕ ꯉꯝꯃꯣꯏꯌꯦ꯫ ꯅꯪ ꯃꯥꯕꯨ ꯊꯃꯣꯏ ꯁꯦꯡꯅ ꯅꯨꯡꯁꯤꯕ ꯅꯠꯇ꯭ꯔꯥ? ꯁꯤꯂꯩ ꯈꯨꯝꯗꯦ, ꯇꯨꯃꯤꯟꯅ ꯃꯃꯥꯏ ꯂꯨꯛꯊꯔꯒ ꯂꯩ꯫ ꯃꯤꯠꯂꯨꯗꯒꯤ ꯄꯤꯔꯥꯡꯁꯨ ꯂꯦꯞꯄ ꯂꯩꯇ ꯇꯨꯞ ꯇꯨꯞ ꯇꯥꯕ ꯃꯈꯩ ꯁꯤꯟꯊꯔꯤ꯫ ꯅꯪꯒꯤ ꯇꯨꯃꯤꯟ ꯂꯩꯕ ꯅꯇꯧꯗꯨꯃꯛꯅ ꯑꯗꯨꯃꯛ ꯇꯥꯛꯂꯕꯅꯤ꯫ ꯑꯩꯒꯤꯁꯨ ꯑꯩꯅ ꯈꯟꯖꯕ, ꯑꯩꯅ ꯅꯨꯡꯁꯤꯖꯕ ꯃꯤꯁꯛ ꯂꯩ꯫ ꯑꯗꯨꯅ ꯅꯪ ꯃꯥꯕꯨ ꯑꯩꯉꯣꯟꯗꯒꯤ ꯂꯥꯞꯊꯣꯛꯍꯟꯅꯕ ꯍꯣꯠꯅꯕꯗ ꯃꯇꯦꯡ ꯑꯝꯇ ꯄꯥꯡꯉꯨ꯫ ꯆꯦ, ꯃꯗꯨꯕꯨ ꯑꯩꯅ ꯀꯃꯥꯏꯅ ꯇꯧꯗꯣꯏꯅꯣ? ꯆꯦꯅ ꯍꯥꯏꯔꯤꯕ ꯋꯥꯗꯨꯗꯤ ꯃꯥꯅꯁꯨ ꯌꯥꯔꯛꯂꯣꯏ꯫ ꯑꯗꯨꯒ ꯑꯃꯨꯛꯁꯨ ꯑꯩꯅ ꯐꯅ ꯊꯃꯣꯏ ꯁꯦꯡꯅ ꯅꯨꯡꯁꯤꯔꯁꯨ ꯃꯥꯒꯤ ꯅꯨꯡꯁꯤꯕꯗꯤ ꯆꯦꯈꯛꯅꯤ꯫ ꯑꯩꯅ ꯀꯔꯝꯅ ꯃꯍꯨꯠ ꯁꯤꯜꯂꯨꯅꯤ? ꯅꯪ ꯌꯥꯗꯕ ꯌꯥꯔꯣꯏ ꯁꯤꯂꯩꯃ꯫ ꯅꯪꯒꯤ ꯅꯨꯡꯁꯤꯕ ꯐꯪꯅꯕ ꯑꯃꯗꯤ ꯑꯩꯒꯤꯁꯨ ꯑꯩꯒꯤ ꯅꯨꯡꯁꯤꯕ ꯐꯪꯅꯕ ꯃꯁꯤ ꯇꯧꯗꯕ ꯁꯨꯛꯌꯥ ꯌꯥꯗꯕꯅꯤ꯫ ꯑꯗꯨꯅ ꯅꯪ ꯌꯥꯗꯕ ꯌꯥꯔꯣꯏ꯫ ꯆꯦ, ꯅꯆꯤꯟ ꯅꯅꯥꯎꯒꯨꯝ ꯃꯔꯨꯞ ꯑꯃꯒꯨꯝ ꯂꯣꯏꯅꯔꯕꯁꯨ ꯄꯥꯈꯪ ꯂꯩꯕ ꯌꯨꯝꯗ ꯂꯩꯁꯥꯕꯤꯅ ꯂꯩꯁꯤꯟꯕꯗꯣ ꯂꯩꯀꯥꯏ ꯃꯤꯌꯥꯝꯅꯁꯨ ꯐꯅ ꯉꯥꯡꯅꯔꯣꯏ꯫ ꯃꯁꯤꯗ ꯃꯥꯒꯤ ꯃꯃꯥ ꯃꯄꯥꯅꯁꯨ ꯅꯕꯥꯅꯤ ꯂꯨꯍꯣꯡꯅꯕꯒꯤ ꯋꯥꯐꯝꯁꯨ ꯈꯟꯅꯔꯦ ꯍꯥꯏꯕꯒꯤ ꯄꯥꯎ ꯇꯥꯏ꯫ ꯁꯤꯂꯩ ꯉꯛꯅ ꯄꯤꯔꯥꯡ ꯊꯥꯡꯂꯕ ꯃꯤꯠꯁꯅꯥ ꯑꯅꯤꯗꯨꯅ ꯌꯦꯡꯂꯛꯏ꯫ ꯃꯥꯒꯤ ꯃꯤꯠꯌꯦꯡꯒꯤ ꯃꯔꯝ ꯈꯪꯂꯕꯗ ꯑꯃꯨꯛꯁꯨ ꯃꯈꯥ ꯇꯥꯅ ꯍꯥꯏꯔꯛꯏ꯫ ꯏꯅꯦ ꯁꯅꯥꯇꯣꯝꯕꯤꯅ ꯂꯩꯀꯥꯏꯒꯤ ꯃꯤꯅ ꯍꯥꯏꯅꯕ ꯉꯥꯡꯅꯕ ꯍꯧꯔꯛꯄꯗꯒꯤ ꯂꯨꯍꯣꯡꯕꯤꯅꯕꯒꯤ ꯋꯥꯐꯝꯁꯦ ꯍꯧꯗꯣꯔꯛꯄꯅꯤ ꯍꯥꯏꯅ ꯍꯥꯏꯅꯩ꯫ ꯑꯩꯁꯨ ꯑꯩꯈꯣꯏꯒꯤ ꯏꯅꯦ ꯑꯃꯅ ꯍꯥꯏꯔꯛꯄꯅꯤ, ꯃꯉꯣꯟꯗ ꯄꯥꯎ ꯇꯝꯂꯝꯕꯗꯒꯤ꯫ ꯁꯤꯂꯩ ꯍꯦꯟꯅ ꯉꯛꯂꯤ꯫ ꯄꯟꯗꯨꯅ ꯂꯩꯔꯝꯕ ꯄꯤꯔꯥꯡ ꯃꯔꯤꯛ ꯈꯔ ꯑꯃꯁꯨ ꯈꯖꯥꯏ ꯊꯛꯇ ꯁꯤꯟꯊꯔꯛꯂꯤ꯫ ꯆꯦ, ꯑꯩ ꯌꯨꯝꯁꯦ ꯊꯥꯗꯣꯛꯂꯒ ꯆꯠꯈ꯭ꯔꯒꯦ꯫ ꯌꯥꯅꯤꯡꯗꯕ ꯃꯇꯧꯗ ꯈꯣꯟꯖꯦꯜ ꯈꯔ ꯀꯟꯇꯛꯅ, "ꯅꯠꯇꯦ ꯁꯤꯂꯩꯃ, ꯅꯪ ꯑꯗꯨꯝꯅ ꯇꯧꯒꯅꯨ꯫ ꯑꯩꯒꯤ ꯑꯋꯥꯕꯁꯤꯁꯨ ꯅꯪ ꯈꯤꯇꯪ ꯈꯪꯕꯤꯌꯨ꯫ ꯅꯨꯡꯁꯤꯕ ꯐꯪꯗꯕꯒꯤ ꯑꯋꯥꯕꯁꯦ ꯅꯪꯉꯣꯟꯗꯒꯤ ꯍꯦꯟꯅ ꯀꯅꯥꯅ ꯈꯪꯒꯅꯤ? ꯅꯪ ꯑꯩꯒꯤ ꯋꯥꯁꯦ ꯌꯥꯗꯕ ꯇꯧꯒꯅꯨ꯫ ꯑꯩꯅ ꯍꯥꯏꯔꯤꯕ ꯋꯥꯐꯝꯁꯤꯅ ꯅꯪꯒꯤꯁꯨ, ꯑꯩꯒꯤꯁꯨ, ꯏꯕꯥꯅꯤꯃꯛꯀꯤ ꯑꯐꯕ ꯑꯣꯏꯅꯤ꯫" ꯋꯥꯈꯜ ꯑꯃ ꯊꯣꯛꯂꯛꯇ꯭ꯔꯦ꯫ ꯃꯥꯒꯤ ꯄꯨꯟꯁꯤꯗ ꯊꯣꯛꯂꯤꯕ ꯃꯌꯥꯝꯁꯦ ꯃꯥ ꯀꯔꯤꯅꯣ ꯍꯥꯏꯕ ꯍꯥꯏꯐꯝ ꯈꯟꯐꯝ ꯈꯪꯗ꯭ꯔꯦ꯫ ꯃꯥꯒꯤ ꯅꯨꯡꯁꯤꯕ ꯐꯪꯅꯕꯒꯤꯗꯃꯛ ꯃꯤꯒꯤ ꯅꯨꯡꯁꯤꯕ ꯃꯥꯡꯍꯟꯒꯗꯧꯔꯤꯕ꯭ꯔꯥ? ꯃꯔꯛ ꯊꯠꯅ ꯑꯩ ꯐꯦꯟ ꯑꯝꯇ ꯌꯥꯏꯒꯦ, ꯍꯨꯃꯥꯡꯅ ꯁꯤꯗꯨꯔꯦ꯫ ꯅꯤꯡꯁꯤꯡꯂꯨꯕꯗ ꯍꯦꯟꯅ ꯍꯦꯟꯅ ꯈꯣꯟꯖꯦꯜ ꯄꯤꯛꯅ ꯀꯞꯄꯛꯂꯦ꯫ ꯃꯆꯤꯟꯗꯁꯨ ꯄꯦꯟꯗ ꯋꯥꯔꯧꯅ ꯁꯣꯜꯂꯤ꯫ "ꯃꯃꯥ, ꯕꯕꯥ, ꯅꯈꯣꯏ ꯑꯅꯤꯅ ꯑꯩꯕꯨ ꯏꯊꯟꯇ ꯍꯨꯟꯗꯣꯛꯄꯤꯔꯝꯂꯤꯕꯁꯦ ꯀꯩꯒꯤꯅꯣ? ꯑꯩꯁꯨ ꯅꯈꯣꯏꯒꯤ ꯅꯥꯛꯇ ꯂꯩꯅꯤꯡꯏ꯫ ꯑꯩ ꯏꯊꯟꯇ ꯂꯩꯕꯁꯦ ꯌꯥꯝ ꯋꯥꯏꯌꯦ꯫ ꯅꯈꯣꯏ ꯂꯩꯔꯝꯂꯕꯗꯤ ꯅꯆꯥꯒꯤ ꯑꯣꯏꯔꯤꯕ ꯐꯤꯕꯝꯁꯦ ꯑꯣꯏꯔꯝꯂꯣꯏꯀꯣ꯫ ꯅꯣꯏ ꯑꯩꯕꯨ ꯂꯧꯕ ꯂꯥꯛꯂꯣꯕ꯫" ꯇꯥꯟꯖꯥꯗꯨꯗ ꯀꯥꯒꯤ ꯊꯣꯡ ꯍꯥꯡꯂꯛꯄꯒꯤ ꯈꯣꯟꯖꯦꯜ ꯇꯥꯔꯛꯏ꯫ ꯁꯤꯂꯩ ꯀꯞꯂꯝꯕꯗꯨ ꯆꯞ ꯂꯦꯞꯇꯨꯅ ꯅꯣꯠꯄꯦꯗꯇꯨ ꯈꯣꯝꯖꯤꯜꯂꯤ꯫ ꯇꯞꯅ ꯃꯃꯥꯏ ꯂꯩꯊꯣꯔꯛꯇꯨꯅ ꯃꯣꯂꯤ ꯃꯣꯂꯤ ꯆꯪꯉꯛꯂꯤꯕ ꯄꯣꯏꯔꯩꯗ ꯌꯦꯡꯂꯛꯏ꯫ ꯄꯣꯏꯔꯩ ꯆꯪꯁꯤꯜꯂꯛꯇꯨꯅ ꯁꯤꯂꯩꯒꯤ ꯅꯥꯀꯟ ꯑꯣꯏꯔꯞ ꯂꯦꯞꯄꯤ, ꯑꯗꯨꯒ ꯇꯞꯅ ꯋꯥ ꯉꯥꯡꯂꯛꯏ꯫ "ꯐꯃꯨꯡꯗ ꯏꯔꯦꯟꯖꯅ ꯂꯩꯕ ꯌꯥꯗ꯭ꯔꯣ? ꯅꯠꯇꯦ, ꯅꯁꯥꯗꯨꯒ ꯁꯤꯗ ꯑꯃꯨꯛ ꯐꯝꯃꯝꯃꯤꯁꯦ ꯀꯩꯒꯤꯅꯣꯕ?" ꯏꯪꯅ ꯃꯣꯃꯣꯟ ꯅꯣꯛꯂꯗꯨꯅ ꯇꯞꯂꯞ ꯈꯨꯝꯂꯛꯏ꯫ "ꯁꯨꯝ ꯍꯤꯞꯆꯟꯕꯗ ꯋꯥꯔꯛꯂꯕ, ꯑꯗꯨꯒꯤ ꯉꯥꯏꯍꯥꯛ ꯁꯨꯝ ꯐꯝꯂꯝꯕꯅꯤ꯫" ꯄꯣꯏꯔꯩ ꯇꯦꯕꯜꯗꯨꯗ ꯉꯥꯊꯕꯣꯏ ꯀꯩꯕꯣꯏ ꯇꯧꯅ ꯂꯦꯞꯂꯒ, "ꯑꯗꯣ ꯐꯃꯨꯡꯗ ꯑꯗꯨꯝ ꯐꯝꯕ ꯌꯥꯗꯕ꯭ꯔꯣ ꯁꯤꯗ ꯐꯝꯃꯤꯁꯦ?" ꯁꯤꯂꯩ ꯃꯤꯠꯌꯦꯡꯗꯨ ꯄꯣꯏꯔꯩꯗꯒꯤ ꯊꯩꯔꯒ ꯊꯣꯡꯅꯥꯎꯔꯣꯝꯗ ꯌꯦꯡꯉꯤ꯫ "ꯐꯃꯨꯡꯗ ꯂꯩꯕꯗꯣ ꯍꯩꯅꯗ꯭ꯔꯦ, ꯑꯗꯨꯏꯅꯤ꯫ ꯍꯤꯞꯄꯁꯨ ꯐꯝꯕꯁꯨ ꯐꯃꯨꯡꯗ ꯁꯨꯝ, ꯑꯗꯨꯒꯤ ꯊꯣꯡꯅꯥꯎ ꯃꯌꯥꯁꯤꯗ ꯐꯝꯕ꯫" "ꯏꯁꯤꯡ ꯆꯣꯠꯂꯨꯕꯗꯨꯒ ꯑꯃꯨꯛ ꯅꯥꯔꯛꯀꯅꯤꯀꯣ꯫ ꯅꯨꯡꯁꯤꯠ ꯌꯥꯝ ꯐꯨꯍꯟꯒꯅꯨ꯫" "ꯅꯥꯔꯁꯨ ꯇꯥꯇꯣꯟ ꯂꯩꯔꯤꯁꯤꯗꯤ꯫" ꯄꯣꯏꯔꯩ ꯃꯃꯤꯠ ꯄꯩꯅ ꯁꯤꯂꯩꯗ ꯌꯦꯡꯂꯒ, "ꯂꯩꯅꯤꯕ, ꯂꯩꯅꯤꯌꯦ꯫ ꯅꯪꯅ ꯅꯥꯕ ꯈꯨꯗꯤꯡ ꯑꯩ ꯌꯥꯎꯑꯣ ꯁꯤꯅꯦꯕ꯫" "ꯌꯥꯎꯗꯧꯅꯤ, ꯌꯥꯎꯍꯟꯗꯣꯏꯅꯤ꯫ ꯑꯩꯅ ꯀꯞꯄꯁꯨ ꯅꯣꯛꯂꯁꯨ ꯇꯥꯇꯣꯟꯒꯤ ꯁꯔꯨꯛ ꯈꯥꯏꯔꯛꯀꯅꯤ꯫" "ꯌꯥꯔꯦ, ꯌꯥꯔꯦ, ꯄꯥꯝꯖꯗ꯭ꯔꯦ, ꯑꯝꯇ ꯈꯥꯏꯕꯤꯔꯛꯑꯅꯨ꯫" ꯁꯤꯂꯩ ꯇꯞꯅ ꯃꯃꯥꯏ ꯅꯣꯟꯈꯠꯂꯛꯇꯨꯅ ꯅꯨꯄꯥ ꯃꯉꯣꯟꯗ ꯇꯔꯨ ꯇꯔꯨ ꯌꯦꯡꯂꯛꯏ꯫ ꯄꯣꯏꯔꯩꯁꯨ ꯁꯤꯂꯩꯕꯨ ꯌꯦꯡꯗꯨꯅ ꯂꯩꯔꯝꯕꯅꯤ꯫ ꯑꯅꯤꯗꯣ ꯉꯥꯏꯍꯥꯛꯇꯤ ꯃꯤꯠ ꯆꯥꯟꯅꯩ꯫ ꯑꯗꯨꯝꯅ ꯃꯤꯠ ꯆꯥꯟꯅꯕꯗꯨ ꯅꯨꯄꯤ ꯃꯥꯒꯤ ꯊꯃꯣꯏꯗꯤ ꯍꯦꯟꯅ ꯑꯋꯥꯕ ꯄꯤꯕꯒꯨꯝ ꯊꯣꯛꯂꯦ꯫ ꯑꯗꯨꯕꯨ ꯄꯣꯏꯔꯩꯗꯤ ꯇꯣꯉꯥꯟꯕ ꯋꯥ ꯑꯣꯏꯅ ꯅꯨꯄꯤ ꯃꯉꯣꯟꯗ ꯐꯂꯞ ꯐꯂꯞ ꯌꯦꯡꯗꯨꯅ ꯍꯥꯏꯔꯛꯏ, "ꯑꯁ, ꯅꯃꯥꯏ ꯅꯃꯤꯠꯇꯨꯗꯤ!" ꯁꯤꯂꯩ ꯉꯛꯆꯥꯟꯅꯅ, "ꯑꯩ ꯃꯥꯏ ꯀꯩꯗꯧꯔꯒꯦ?" ꯄꯣꯏꯔꯩ ꯃꯈꯨꯠ ꯈꯨꯗꯣꯝꯕꯤꯗꯨꯅ ꯁꯤꯂꯩꯒꯤ ꯃꯃꯤꯠ ꯃꯄꯥꯗꯨꯗ ꯊꯤꯜꯂꯒ, "ꯂꯣꯏ ꯄꯣꯝꯃꯤ ꯉꯥꯡꯁꯪ ꯉꯥꯡꯂꯒ꯫ ꯅꯠꯇꯦ, ꯅꯪꯕꯨ ꯀꯌꯥꯝ ꯌꯥꯝꯅ ꯀꯞꯂꯨꯔꯒꯦꯕ? ꯑꯗꯨꯒ ꯅꯪꯅ ꯀꯞꯄꯤꯁꯤꯅ ꯀꯩꯒꯤ? ꯕꯥꯠꯔꯨꯝꯗ ꯂꯩꯔꯝꯂꯤꯕ ꯐꯤꯕꯝꯗꯨꯗ ꯑꯩꯗꯤ ꯃꯤꯍꯨꯜꯒ ꯂꯣꯏꯅ ꯄꯥꯏꯊꯣꯛꯂꯨꯔꯕꯅꯤ꯫ ꯑꯗꯨꯕꯨ ꯗꯣꯛꯇꯔꯅ ꯀꯩꯁꯨ ꯇꯧꯔꯣꯏ ꯍꯥꯏꯔꯛꯄꯗꯒꯤ ꯈꯛꯅꯤ ꯑꯩꯅ ꯁꯣꯔ ꯆꯅꯤꯡ ꯇꯥꯅ ꯍꯣꯟꯈ꯭ꯔꯤꯗꯣ꯫" ꯅꯨꯄꯥ ꯃꯥꯅ ꯍꯪꯂꯤꯕ ꯋꯥꯍꯪꯁꯤꯡꯗꯨꯒꯤ ꯄꯥꯎꯈꯨꯝ ꯑꯃ ꯄꯤꯕꯒꯤ ꯃꯍꯨꯠ ꯑꯣꯟꯅ ꯇꯩꯅꯕ ꯋꯥꯍꯪ ꯑꯃ ꯑꯣꯏꯅ ꯍꯪꯂꯛꯏ꯫ "ꯀꯔꯤꯒꯨꯝꯕ ꯑꯩꯅ ꯇꯥꯇꯣꯟꯒꯤ ꯄꯨꯟꯁꯤꯗꯒꯤ ꯑꯃꯗꯤ ꯃꯌꯥꯝꯒꯤ ꯄꯨꯟꯁꯤꯗꯒꯤ ꯂꯥꯞꯅ ꯆꯠꯈꯤꯕꯗ ꯇꯥꯇꯣꯟ ꯅꯨꯡꯉꯥꯏꯇꯕ ꯐꯥꯎꯒꯗ꯭ꯔꯥ?" ꯋꯥꯍꯪꯗꯨ ꯍꯪꯅ ꯍꯪꯅ ꯅꯨꯄꯥ ꯃꯉꯣꯟꯗ ꯇꯊꯛ ꯇꯊꯛ ꯌꯦꯡꯂꯤ꯫ ꯄꯣꯏꯔꯩ ꯁꯤꯂꯩꯕꯨ ꯂꯨꯊꯅ ꯌꯦꯡꯂꯒ, "ꯀꯩ ꯍꯥꯏꯅꯤꯡꯉꯤꯕ ꯅꯪꯒꯤꯗꯨꯅ?" ꯁꯤꯂꯩ ꯃꯣꯃꯣꯟ ꯅꯣꯛꯇꯨꯅ ꯐꯝꯂꯝꯕꯗꯒꯤ ꯇꯞꯅ ꯍꯧꯒꯠꯂꯛꯂꯦ꯫ ꯍꯧꯒꯠꯇꯨꯅꯁꯨ ꯍꯥꯏꯔꯛꯏ, "ꯊꯦꯡꯂꯦ, ꯇꯨꯝꯅꯕ ꯇꯧꯔꯣ꯫ ꯑꯩ ꯐꯝ ꯁꯦꯝꯕꯤꯔꯒꯦ꯫ ꯑꯩꯅ ꯃꯔꯝ ꯑꯣꯏꯔꯒ ꯃꯥ ꯁꯅꯥ, ꯕꯕꯥ, ꯑꯗꯨꯒ ꯇꯥꯇꯣꯟꯁꯨ ꯌꯥꯝ ꯋꯥꯍꯜꯂꯦ꯫" ꯋꯥꯍꯩ ꯈꯔꯗꯨ ꯍꯥꯏꯔꯝꯂꯒ ꯁꯤꯂꯩ ꯃꯣꯂꯤ ꯃꯣꯂꯤ ꯆꯪꯁꯤꯟꯈꯤꯗꯨꯅ ꯄꯣꯏꯔꯩꯒꯤ ꯐꯃꯨꯡꯗꯨ ꯃꯥꯅ ꯏꯜꯂꯤꯕ ꯐꯤꯗꯨꯅ ꯍꯥꯏꯐꯦꯠ ꯀꯟꯊꯣꯛꯏ꯫ ꯄꯣꯏꯔꯩ ꯃꯪꯗꯨꯅ ꯁꯤꯂꯩꯕꯨ ꯌꯦꯡꯂꯝꯕꯅꯤ, ꯑꯗꯨꯕꯨ ꯆꯠꯈ꯭ꯔꯤꯕ ꯁꯤꯂꯩꯗ ꯑꯣꯟꯁꯤꯜꯂꯒ, "ꯉꯥꯏꯈꯣ ꯃꯆꯥꯊꯣꯏ꯫" ꯃꯃꯥꯏꯗꯤ ꯂꯩꯊꯣꯔꯛꯇ ꯍꯥꯏꯔꯛꯏ, "ꯉꯥꯏꯗ꯭ꯔꯁꯨ ꯑꯗꯨꯝ ꯍꯥꯏꯌꯣ, ꯑꯩ ꯐꯝꯁꯨ ꯑꯗꯨꯝ ꯊꯥꯒꯦ꯫" "ꯀꯩꯅꯣ ꯅꯪ ꯍꯧꯖꯤꯛ ꯍꯥꯏꯔꯤꯗꯣ?" "ꯀꯩꯁꯨ ꯅꯠꯇꯦ, ꯊꯦꯡꯉꯦ ꯍꯥꯏꯕ꯫" ꯉꯥꯗꯨꯅ ꯂꯦꯞꯂꯝꯕꯗꯒꯤ ꯄꯣꯏꯔꯩ ꯃꯥꯒꯤ ꯐꯃꯨꯡ ꯃꯅꯥꯛꯇ ꯄ꯭ꯔꯞ ꯄ꯭ꯔꯞ ꯆꯪꯁꯤꯜꯂꯛꯇꯨꯅ ꯁꯤꯂꯩꯒꯤ ꯃꯈꯨꯠ ꯐꯥꯏ꯫ ꯇꯤꯡꯉꯛ ꯇꯤꯡꯉꯛ ꯃꯃꯥꯏ ꯂꯩꯊꯣꯔꯛꯏ, ꯌꯦꯡꯂꯛꯏ꯫ ꯄꯣꯏꯔꯩꯁꯨ ꯅꯨꯄꯤ ꯃꯉꯣꯟꯗ ꯌꯦꯡꯂꯒ, "ꯉꯥꯏꯈꯣ ꯃꯆꯥꯊꯣꯏ꯫" ꯃꯃꯥꯏꯗꯤ ꯂꯩꯊꯣꯔꯛꯇ ꯍꯥꯏꯔꯛꯏ꯫ "ꯉꯥꯏꯗ꯭ꯔꯁꯨ ꯑꯗꯨꯝ ꯍꯥꯏꯌꯣ, ꯑꯩ ꯐꯝꯁꯦ ꯑꯗꯨꯝ ꯊꯥꯒꯦ꯫" "ꯀꯩꯅꯣ ꯅꯪ ꯍꯧꯖꯤꯛ ꯍꯥꯏꯔꯤꯗꯣ?" "ꯀꯩꯁꯨ ꯅꯠꯇꯦ, ꯊꯦꯡꯉꯦ ꯍꯥꯏꯕ꯫" ꯉꯥꯗꯨꯅ ꯂꯦꯞꯂꯝꯕꯗꯒꯤ ꯄꯣꯏꯔꯩ ꯃꯥꯒꯤ ꯐꯃꯨꯡ ꯃꯅꯥꯛꯇ ꯄ꯭ꯔꯕꯞ ꯆꯤꯡꯁꯤꯜꯂꯛꯇꯨꯅ ꯁꯤꯂꯩꯒꯤ ꯃꯈꯨꯠꯇꯣ ꯐꯥꯏ꯫ ꯇꯤꯡꯉꯛ ꯇꯤꯡꯉꯛ ꯃꯃꯥꯏꯗꯨ ꯂꯩꯊꯣꯔꯛꯇꯨꯅ ꯌꯦꯡꯂꯛꯏ ꯁꯤꯂꯩ꯫ ꯄꯣꯏꯔꯩꯁꯨ ꯅꯨꯄꯤ ꯃꯉꯣꯟꯗ ꯌꯦꯡꯂꯒ, "ꯌꯥꯔꯦ, ꯀꯨꯝꯊꯔꯛꯑꯣ, ꯑꯩ ꯇꯧꯔꯒꯦ꯫" ꯂꯣꯏꯗꯧꯔꯀꯥꯟꯁꯤꯗ ꯀꯥꯡꯈꯟ ꯊꯥꯗꯧꯗꯨ ꯈꯛ ꯉꯥꯏꯔꯕꯅꯤ꯫ "ꯌꯥꯔꯦꯕ ꯑꯗꯣ, ꯑꯩ ꯇꯧꯔꯒꯦ꯫" ꯍꯥꯏꯔꯒ ꯁꯤꯂꯩꯕꯨ ꯃꯥꯒꯤ ꯐꯃꯨꯡꯗꯒꯤ ꯀꯨꯝꯊꯍꯜꯂꯤ꯫ ꯁꯤꯂꯩꯁꯨ ꯀꯨꯝꯂꯛꯇꯨꯅ ꯐꯃꯥꯡꯗꯨꯗ ꯂꯦꯞꯇꯨꯅ ꯂꯩ꯫ ꯄꯣꯏꯔꯩ ꯁꯤꯂꯩꯒꯤ ꯐꯃꯨꯡꯗ ꯀꯥꯈꯠꯈꯤꯗꯨꯅ ꯅꯨꯄꯤ ꯃꯥꯒꯤ ꯐꯝ ꯊꯥꯅꯕ ꯇꯧꯔꯛꯏ꯫ ꯃꯇꯧꯗꯨ ꯎꯕꯗ ꯇꯍꯥ ꯇꯍꯥ, "ꯀꯩꯅꯣ? ꯌꯥꯔꯅꯤꯌꯦ, ꯑꯩ ꯇꯧꯔꯒꯦ꯫" "ꯑꯅꯥꯕꯅ ꯆꯕꯦꯡ ꯆꯕꯦꯡ ꯌꯥꯝ ꯉꯥꯡꯒꯅꯨ꯫ ꯑꯅꯥꯕꯗꯤ ꯇꯨꯃꯤꯟꯅ ꯂꯩꯔ ꯄꯛꯆꯕꯅꯤ꯫ ꯑꯅꯥꯕꯁꯨ ꯃꯥꯟꯕꯅꯤ꯫ ꯅꯥꯔꯤꯅꯦꯅ ꯉꯥꯡꯕꯗꯤ ꯂꯦꯞꯇꯦ꯫ ꯆꯕꯦꯡ ꯆꯕꯦꯡ ꯆꯣꯉꯥ ꯃꯆꯥꯗꯧꯅ꯫" ꯁꯤꯂꯩ ꯃꯆꯤꯟꯗꯨ ꯐꯦꯠ ꯄꯩꯊꯣꯛꯂꯒ, "ꯆꯣꯉꯥ ꯑꯆꯧꯕꯤ꯫" ꯀꯥꯡꯈꯟ ꯊꯥꯔꯝꯕ ꯃꯈꯨꯠꯇꯨ ꯆꯞ ꯂꯦꯞꯂꯒ ꯌꯦꯡꯂꯛꯏ꯫ ꯁꯥꯔꯕ ꯀꯥꯂꯦꯟꯒꯤ ꯅꯨꯡꯁꯥ ꯃꯔꯛꯇ ꯃꯇꯥꯡ ꯆꯥꯗꯅ ꯈꯣꯡꯂꯛꯄ ꯔꯦꯗꯤꯑꯣ ꯃꯥꯜꯂꯤ꯫ ꯐꯃꯨꯡꯗ ꯍꯥꯏꯐꯦꯠ ꯀꯥꯈꯠꯂꯛꯇꯨꯅ ꯁꯤꯂꯩ ꯄꯣꯏꯔꯩꯒꯤ ꯄꯥꯝꯕꯣꯝꯗ ꯄꯥꯏꯔꯒ ꯆꯤꯡꯊꯣꯔꯛꯏ꯫ ꯅꯨꯄꯥ ꯃꯉꯣꯟꯗ ꯃꯨꯟꯅ ꯌꯦꯡꯂꯒ ꯁꯥꯎꯔꯪ ꯁꯥꯎꯔꯪ ꯍꯥꯏꯔꯛꯏ ꯑꯃꯨꯛ, "ꯀꯥꯂꯦꯟꯗ ꯈꯣꯡꯕ ꯑꯣꯏꯒꯦꯔꯥ, ꯅꯤꯡꯊꯝꯊꯥꯗ ꯈꯣꯡꯕ ꯑꯣꯏꯒꯦꯔꯥ, ꯃꯇꯥꯡ ꯆꯥꯔꯁꯨ ꯆꯥꯗ꯭ꯔꯁꯨ ꯔꯦꯗꯤꯑꯣ, ꯑꯩꯒꯤ ꯔꯦꯗꯤꯑꯣ ꯂꯤꯁꯅꯔ ꯇꯥꯇꯣꯟꯅ ꯑꯣꯏꯗꯧꯕ꯫" ꯄꯣꯏꯔꯩ ꯁꯤꯂꯩꯒꯤ ꯃꯈꯨꯠꯇꯣ ꯐꯠ ꯀꯟꯊꯣꯛꯂꯒ, "ꯑꯣꯏꯖꯅꯤꯡꯗ꯭ꯔꯦ, ꯑꯣꯏꯖꯅꯤꯡꯗ꯭ꯔꯦ꯫ ꯅꯥꯀꯣꯡ ꯋꯥꯏ ꯆꯤꯟꯅꯕ ꯊꯕꯛꯅꯤ꯫ ꯍꯟꯗꯣꯛ ꯑꯝꯇ꯫" "ꯌꯥꯔꯦ, ꯑꯗꯨꯗꯤ ꯀꯨꯝꯃꯣ꯫" "ꯂꯣꯏꯗꯧꯔꯦ, ꯂꯣꯏꯁꯤꯜꯂꯝꯃꯒꯦ ꯁꯤ꯫" "ꯌꯥꯔꯦ, ꯀꯨꯝꯃꯣ꯫ ꯑꯩ ꯊꯣꯛꯄ ꯇꯧꯖꯍꯧꯔꯒꯦ꯫ ꯑꯩꯕꯨ ꯁꯤꯔꯨꯝ ꯅꯥꯔꯨꯝ ꯇꯧꯔꯒ ꯂꯩꯕꯗꯧꯅ ꯂꯥꯏꯕꯛꯇ ꯈꯤꯇꯪ ꯁꯣꯛꯈꯤꯕꯁꯤꯕꯨ꯫" ꯄꯣꯏꯔꯩ ꯋꯥ ꯃꯈꯥ ꯇꯥꯗ ꯀꯨꯝꯈ꯭ꯔꯦ꯫ ꯃꯥꯒꯤ ꯐꯃꯨꯡꯗ ꯑꯃꯨꯛ ꯀꯥꯈꯠꯇꯨꯅ ꯅꯨꯄꯤ ꯃꯥꯅ ꯊꯥꯕ ꯍꯧꯔꯝꯂꯕ ꯐꯝꯗꯣ ꯂꯣꯏꯁꯤꯟꯅꯕ ꯇꯧꯏ꯫ ꯑꯗꯨꯝꯅ ꯇꯧꯅ ꯇꯧꯅ ꯑꯃꯨꯛꯁꯨ ꯍꯥꯏꯔꯛꯏ, "ꯁꯤꯔꯨꯝ ꯅꯥꯔꯨꯝ ꯇꯧꯗꯅ ꯅꯥꯕꯒꯤ ꯅꯠꯇꯦ꯫ ꯃꯔꯨꯞ ꯑꯃ ꯑꯣꯏꯔꯗꯤ ꯃꯔꯨꯞ ꯑꯃꯒꯤ ꯃꯇꯦꯡ ꯄꯥꯡꯅꯕꯅꯤ꯫ ꯅꯪꯅꯁꯨ ꯑꯩꯒꯤ ꯃꯇꯦꯡ ꯑꯆꯧꯕ ꯑꯃ ꯄꯥꯡꯂꯤꯁꯤꯅꯤ꯫ ꯁꯤꯗꯁꯨ ꯅꯠꯇꯅ ꯑꯩꯒꯤꯅꯤ ꯍꯥꯏꯕ ꯈꯨꯗꯤꯡ ꯅꯪꯅ ꯌꯦꯡꯁꯤꯟꯕꯤꯔꯤ꯫ ꯑꯗꯨꯒ ꯑꯩꯁꯨ ꯑꯩꯒꯤ ꯑꯉꯝꯕ ꯃꯇꯦꯡ ꯄꯥꯡꯅꯕ ꯍꯣꯠꯅꯕꯅꯤ꯫" ꯁꯤꯂꯩꯐꯝ ꯊꯥꯕ ꯂꯣꯏꯔꯗꯨꯅ ꯍꯤꯞꯊꯒꯦ ꯍꯥꯏꯗꯨꯅ ꯁꯦꯝ ꯁꯥꯔꯝꯕꯅꯤ꯫ ꯑꯗꯨꯕꯨ ꯅꯨꯄꯥ ꯃꯥꯅ ꯍꯥꯏꯔꯛꯂꯤꯕ ꯋꯥꯍꯩꯁꯤꯡꯗꯨꯅ ꯅꯨꯄꯤ ꯃꯥꯕꯨ ꯃꯪꯗꯨꯅ ꯑꯃꯨꯛ ꯂꯩꯍꯟꯕꯤꯔꯦ꯫ ꯄꯣꯏꯔꯩ ꯀꯥꯡꯈꯜ ꯃꯅꯨꯡꯗꯒꯤ ꯃꯀꯣꯛ ꯂꯤꯊꯣꯔꯛꯇꯨꯅ ꯃꯈꯨꯠ ꯇꯤꯡꯊꯣꯛꯂꯒ ꯃꯩ ꯃꯨꯊꯠꯂꯤ꯫ ꯇꯦꯕꯜ ꯂꯦꯝ ꯑꯗꯨ ꯊꯥꯟꯗꯨꯅ ꯑꯃꯨꯛ ꯍꯤꯞꯊꯈ꯭ꯔꯦ꯫ ꯐꯃꯨꯡ ꯃꯌꯥꯏꯗꯨꯗ ꯁꯤꯂꯩ ꯆꯨꯝꯗ꯭ꯔꯤꯡ ꯐꯝꯂꯒ ꯂꯩ꯫ ꯏꯜꯂꯤꯕ ꯐꯤꯒꯤ ꯐꯤꯖꯤ ꯆꯦꯠꯅ ꯄꯥꯏꯁꯤꯜꯂꯒ ꯐꯨꯟꯀꯠꯂꯛꯂꯤꯕ ꯁꯣꯔꯗꯨ ꯐꯥꯊꯖꯅꯕ ꯍꯣꯠꯅꯩ꯫ ꯁꯤꯂꯩ ꯈꯣꯟꯖꯦꯜ ꯊꯣꯛꯍꯟꯗ ꯃꯄꯨꯛꯅꯤꯡꯗ ꯇꯨꯃꯤꯟ ꯁꯣꯟꯖꯩ꯫ ꯅꯤꯡꯉꯝꯗ ꯃꯁꯥꯅ ꯃꯁꯥꯕꯨ ꯑꯗꯨꯛꯀꯤ ꯃꯇꯤꯛ ꯋꯥꯔꯧꯖꯅ, "ꯍꯦ ꯊꯃꯣꯏ, ꯅꯪꯕꯨ ꯂꯝ ꯍꯦꯜꯂꯅꯨꯕ꯫ ꯃꯥꯒꯤ ꯃꯑꯣꯡꯅ, ꯃꯥꯒꯤ ꯃꯇꯧꯅ, ꯃꯥꯒꯤ ꯋꯥꯍꯩ ꯈꯨꯗꯤꯡꯅ ꯅꯪꯕꯨ ꯅꯨꯡꯁꯤꯗꯦ꯫ ꯆꯨꯝꯅꯇꯒꯤ ꯃꯔꯨꯞ ꯑꯃꯒꯤ ꯃꯤꯠꯌꯦꯡꯗꯒꯤ ꯍꯦꯟꯅꯁꯨ ꯌꯦꯡꯗꯦ ꯈꯪꯍꯜꯂꯕꯗ ꯅꯪꯅ ꯈꯪꯕ ꯉꯝꯗ꯭ꯔꯤꯁꯦ ꯀꯔꯤꯒꯤꯅꯣ? ꯅꯠꯇ꯭ꯔꯒꯅ ꯈꯪꯅ ꯈꯪꯅ ꯈꯪꯁꯤꯟꯅꯗ꯭ꯔꯤꯕꯔꯥ? ꯑꯩ ꯈꯥꯡꯕꯒꯤ ꯄꯥꯡꯒꯜ ꯂꯣꯏꯁꯤꯜꯂꯛꯀꯗꯧꯔꯦ꯫ ꯑꯁꯨꯛ ꯁꯥꯡꯂꯕ ꯃꯇꯝꯁꯦ ꯅꯪꯕꯨ ꯊꯦꯝꯖꯤꯟꯗꯨꯅ ꯂꯥꯛꯄꯅꯤ꯫ ꯑꯗꯨꯕꯨ ꯑꯩ ꯃꯈꯥ ꯇꯥꯅ ꯉꯝꯒꯗꯕꯁꯨ ꯃꯥꯟꯗ꯭ꯔꯦ꯫" ꯋꯥꯈꯜ ꯃꯥꯅ ꯅꯨꯡꯁꯤꯔꯁꯨ ꯅꯨꯡꯁꯤꯅꯨ ꯍꯥꯏꯅ ꯍꯥꯏꯔꯛꯄ ꯈꯨꯗꯤꯡ, ꯂꯝꯍꯦꯜꯂꯕ ꯊꯃꯣꯏ ꯅꯪꯅ ꯀꯔꯤꯒꯤ ꯍꯦꯟꯅ ꯍꯦꯟꯅ ꯅꯨꯡꯁꯤꯕ ꯄꯣꯛꯂꯤꯕ? ꯃꯥꯕꯨ ꯅꯨꯡꯁꯤꯅꯨ ꯌꯥꯗ꯭ꯔꯤꯕ? ꯃꯥꯕꯨ ꯅꯨꯡꯁꯤꯕꯁꯦ ꯑꯁꯨꯛ ꯋꯥꯔꯝꯂꯤꯁꯦ ꯀꯩꯒꯤꯅꯣ? ꯆꯩꯅꯥ ꯐꯪꯒꯅꯤ ꯈꯪꯅ ꯈꯪꯅ ꯑꯗꯨꯃꯛ ꯅꯨꯡꯁꯤꯔꯤꯕ ꯑꯩꯁꯦ ꯑꯉꯥꯎꯕꯤ ꯍꯥꯏꯕꯗꯨ ꯑꯣꯏꯔꯕ꯭ꯔꯥ? ꯅꯪꯒꯤ ꯅꯨꯡꯁꯤꯕꯅ ꯑꯉꯥꯎꯕꯤ ꯑꯣꯏꯍꯜꯂꯕ ꯑꯩꯒꯤ ꯊꯃꯣꯏꯁꯦ ꯅꯪꯅꯗꯤ ꯀꯩꯗꯧꯅꯨꯡꯗ ꯃꯁꯛ ꯈꯪꯕꯤꯔꯔꯣꯏꯗ꯭ꯔꯥ? ꯑꯗꯨꯕꯨ ꯑꯩ ꯈꯥꯡꯒꯦ꯫ ꯈꯥꯡꯕ ꯉꯝꯕꯒꯤ ꯄꯥꯡꯒꯜꯁꯤꯅ ꯂꯣꯏꯗ꯭ꯔꯤ ꯐꯥꯎꯕ ꯑꯩ ꯈꯥꯡꯈꯤꯒꯦ꯫ ꯀꯅꯥꯅꯁꯨ ꯎꯕꯤꯗ, ꯀꯅꯥꯅꯁꯨ ꯈꯪꯕꯤꯗ ꯁꯤꯟꯊꯔꯤꯕ ꯃꯤꯠꯂꯨ ꯑꯅꯤꯒꯤ ꯃꯒꯨꯟ ꯌꯥꯎꯗ꯭ꯔꯕ ꯄꯤꯔꯥꯡ꯫ ꯑꯃꯨꯛꯁꯨ ꯃꯈꯣꯜ ꯊꯣꯛꯄ ꯉꯝꯗ ꯇꯨꯃꯤꯟ ꯃꯗꯣꯝ ꯀꯥꯏꯔꯕ ꯂꯝꯍꯦꯜꯂꯕ ꯊꯃꯣꯏ꯫ ꯊꯃꯣꯏꯒꯤ ꯀꯩꯁꯨꯝꯁꯪ ꯃꯅꯨꯡꯗ ꯑꯆꯨꯝꯕ ꯋꯥꯌꯦꯜ ꯐꯪꯗ ꯐꯥꯖꯤꯜꯂꯒ ꯊꯝꯂꯤꯕ ꯅꯤꯉꯣꯜ ꯃꯥꯒꯤ ꯑꯉꯥꯎꯕꯤ ꯋꯥꯈꯜ꯫ ꯑꯃꯨꯛꯁꯨ ꯐꯨꯟꯒꯠꯂꯛꯂꯤꯕ ꯁꯣꯔ, ꯅꯨꯡꯁꯤꯕꯒꯤ ꯃꯌꯥꯏꯅ ꯃꯊꯣꯡ ꯈꯪꯗ ꯍꯨꯜꯂꯤꯕ ꯁꯣꯔ꯫ ꯆꯩꯅꯥꯗꯣ ꯑꯁꯦꯡꯕꯅꯤ, ꯇꯁꯦꯡ ꯇꯁꯦꯡꯂꯕ ꯀꯥꯏꯔꯕ ꯊꯃꯣꯏꯒꯤ ꯆꯩꯅꯥꯅꯤ꯫ ꯀꯅꯥ ꯑꯃꯠꯇꯅ ꯈꯪꯕꯤ ꯎꯕꯤꯗ꯭ꯔꯕ ꯃꯗꯣꯝ ꯈꯥꯡꯖꯕ ꯆꯩꯅꯥꯅꯤ꯫ ꯆꯩꯅꯥ ꯄꯤꯔꯤꯕ ꯃꯍꯥꯛꯅꯗꯤ ꯀꯔꯤꯁꯨ ꯈꯟꯗ ꯄꯤꯔꯤ ꯍꯟꯖꯤꯟ ꯍꯟꯖꯤꯟ ꯃꯥꯕꯨ ꯀꯜꯂꯕ ꯅꯨꯡꯁꯤ ꯆꯩꯅꯥ ꯀꯌꯥ ꯑꯃ꯫ ꯑꯍꯤꯡꯗꯣ ꯂꯦꯟꯈ꯭ꯔꯦ ꯑꯁꯨꯝꯅ ꯑꯁꯨꯝ꯫ ꯃꯤꯆꯤꯛ ꯃꯤꯔꯥꯎꯈꯣꯜ ꯇꯥꯗ꯭ꯔꯕ ꯃꯇꯝ, ꯑꯆꯤꯛꯄ ꯑꯍꯤꯡꯒꯤ ꯊꯦꯡꯂꯕ ꯇꯥꯡꯂꯧꯗ ꯅꯥꯏꯇꯣꯝ ꯀꯞꯇꯨꯅ ꯀꯅꯥ ꯈꯪꯍꯟꯗ ꯇꯨꯃꯤꯟ ꯀꯞꯇꯨꯅ ꯂꯩꯈꯤꯕꯅꯤ ꯑꯍꯤꯡ ꯑꯗꯣ꯫ ꯍꯟꯖꯤꯟ ꯍꯟꯖꯤꯟ ꯀꯥꯏꯔꯕ, ꯈꯣꯝꯖꯤꯟꯕꯒꯤ ꯃꯉꯥꯜ ꯌꯥꯎꯗ꯭ꯔꯕ, ꯃꯌꯥꯛ ꯆꯝꯂꯕ ꯊꯃꯣꯏ ꯑꯗꯣ ꯀꯣꯟꯗꯨꯅ ꯍꯤꯛꯅ ꯍꯤꯛꯅ ꯇꯦꯡꯊꯥꯈꯤꯕꯅꯤ ꯅꯨꯄꯥ ꯃꯥꯒꯤ ꯅꯥꯞꯄ ꯃꯅꯥꯛ ꯌꯧꯍꯟꯗ꯫ ꯆꯠꯈꯤꯅꯨ ꯃꯇꯝ, ꯉꯥꯏꯕꯤꯈꯣ ꯉꯥꯏꯍꯥꯛꯇꯪ꯫ ꯃꯤꯀꯨꯞ ꯑꯃ ꯍꯧꯍꯟꯅꯤꯡꯗꯦ ꯍꯥꯏꯔꯣꯏ, ꯍꯤꯡꯅꯤꯡꯂꯤ ꯍꯧꯖꯤꯛ ꯍꯧꯖꯤꯛꯀꯤ ꯃꯤꯀꯨꯞꯁꯤꯗ ꯄꯦꯟꯅ ꯏꯅꯤꯡ ꯇꯝꯅ꯫ ꯈꯟꯖꯕꯅꯤ ꯋꯥꯈꯜꯅ, ꯅꯤꯡꯖꯕꯅꯤ ꯄꯨꯛꯅꯤꯡꯗ꯫ ꯍꯥꯏꯖꯔꯕꯁꯨ ꯍꯟꯖꯤꯟ ꯍꯟꯖꯤꯟ ꯃꯇꯝ ꯀꯧꯕꯤ ꯂꯥꯏꯔꯦꯝꯕꯤ ꯃꯥꯅꯗꯤ ꯍꯟꯅ ꯇꯥꯕꯤꯗ ꯆꯠꯈꯤ, ꯃꯗꯣꯝ ꯀꯅꯥ ꯑꯃꯁꯨ ꯉꯥꯏꯕꯤꯔꯝꯗ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯨꯝꯅꯤꯗꯒꯤ ꯃꯔꯤꯅꯤ, ꯑꯁꯨꯝ ꯑꯁꯨꯝ ꯍꯧꯈꯤꯕꯅ ꯂꯝꯇꯥ ꯊꯥꯒꯤ ꯌꯥꯎꯁꯪ ꯃꯍꯥꯛꯁꯨ ꯇꯞꯅ ꯇꯞꯅ ꯍꯧꯖꯤꯟꯈ꯭ꯔꯦ꯫ ꯁꯤꯅ ꯅꯣꯡꯃꯒꯤ ꯅꯨꯃꯤꯠ ꯑꯃꯅꯤ꯫ ꯅꯨꯃꯤꯗꯥꯡ ꯌꯥꯆꯪꯂꯛꯄꯒꯤ ꯂꯥꯏ ꯙꯨꯞ ꯀꯠꯂꯕ ꯇꯨꯡ ꯆꯥꯛꯈꯨꯝꯗ ꯑꯃꯨꯛ ꯆꯪꯉꯛꯇꯨꯅ ꯆꯥꯛ ꯊꯣꯡꯒꯠꯅꯕ ꯇꯧꯔꯤ꯫ ꯅꯨꯄꯤꯗꯨ ꯉꯁꯤꯗꯤ ꯋꯥꯈꯜ ꯃꯀꯥ ꯂꯥꯝꯅ ꯎꯏ꯫ ꯃꯣꯃꯣꯟ ꯃꯣꯃꯣꯟ ꯆꯥꯛ ꯃꯍꯤ ꯊꯥꯡꯒꯠꯂꯝꯂꯒ ꯑꯦꯟꯁꯥꯡ ꯁꯦꯝꯅꯕ ꯍꯥꯏꯗꯨꯅ ꯃꯅꯥ ꯃꯁꯤꯡꯁꯤꯡꯗꯣ ꯗꯥꯏꯅꯤꯡ ꯇꯦꯕꯜ ꯃꯊꯛꯇ ꯄꯨꯂꯞ ꯊꯝꯃꯤ꯫ ꯊꯥꯡ ꯑꯃ ꯄꯥꯏꯗꯨꯅ ꯇꯤꯜꯍꯧ ꯃꯀꯨ ꯈꯣꯛꯄ ꯑꯃꯨꯛ ꯍꯧꯏ꯫ ꯃꯆꯤꯟꯗꯁꯨ ꯃꯨꯔꯨꯝ ꯃꯨꯔꯨꯝ ꯏꯁꯩ ꯑꯃ ꯉꯪꯕꯣꯏ ꯀꯩꯕꯣꯏ ꯇꯧꯗꯨꯅ ꯁꯛꯂꯤ꯫ ꯇꯤꯜꯍꯧꯗꯨ ꯃꯀꯨ ꯈꯣꯛꯂꯒ ꯀꯣꯝꯄꯥꯛ ꯃꯆꯥ ꯑꯃꯗ ꯏꯁꯤꯡ ꯍꯩꯗꯨꯅ ꯊꯝꯂꯤꯕꯗꯨꯗ ꯊꯥꯗꯩ꯫ ꯆꯅꯝ ꯃꯔꯨ ꯑꯃ ꯂꯧꯗꯨꯅ ꯇꯞꯅ ꯇꯞꯅ ꯈꯣꯛꯅꯕ ꯑꯃꯨꯛ ꯇꯧꯏ꯫ ꯃꯣꯟꯗꯥ ꯅꯨꯡꯉꯥꯏꯅ ꯋꯥꯈꯜ ꯑꯃꯗ ꯏꯁꯩ ꯉꯪꯗꯨꯅ ꯃꯔꯣꯏ ꯁꯦꯝꯂꯤꯉꯩ, ꯇꯨꯡꯗꯒꯤ ꯀꯅꯥꯒꯨꯝꯕ ꯑꯃꯅ ꯃꯥꯒꯤ ꯂꯦꯡꯁꯨꯝ ꯃꯄꯥꯗ ꯇꯞꯅ ꯄꯥꯏꯔꯛꯏ꯫ ꯁ꯭ꯋꯥ ꯍꯦꯛ ꯂꯥꯎꯏ ꯁꯤꯂꯩ, ꯏꯈꯪ ꯈꯪꯅ ꯃꯈꯨꯠꯅ ꯄꯥꯏꯔꯝꯕ ꯊꯥꯡꯒꯗꯣ ꯊꯥꯗꯈꯤꯗꯨꯅ ꯃꯃꯥꯏ ꯂꯩꯊꯣꯔꯛꯏ꯫ ꯑꯗꯨꯝꯅ ꯇꯧꯕꯗꯨꯗ ꯏꯁꯤꯡ ꯌꯥꯎꯕ ꯀꯣꯝꯄꯥꯛꯇꯣ ꯃꯈꯨꯠꯅ ꯊꯦꯡꯈꯤꯗꯨꯅ ꯗꯥꯏꯅꯤꯡ ꯃꯊꯛꯇꯒꯤ ꯍꯩꯗꯣꯛꯈ꯭ꯔꯦ꯫ "ꯑꯦ!" ꯇꯍꯥ ꯇꯍꯥ ꯄꯣꯏꯔꯩ ꯈꯣꯟꯖꯦꯜ ꯀꯟꯇꯛꯅ ꯍꯥꯏꯔꯛꯄꯅꯤ꯫ ꯁꯤꯂꯩꯗꯤ ꯍꯦꯟꯅ ꯊꯛꯀꯠꯈꯤꯗꯨꯅ ꯃꯃꯥꯏ ꯂꯩꯁꯤꯜꯂꯛꯂꯒ ꯍꯩꯗꯣꯛꯂꯤꯕ ꯏꯁꯤꯡꯗꯣ ꯃꯈꯨꯠꯅ ꯇꯥꯁꯤꯟꯅꯕ ꯍꯣꯠꯅꯩ꯫ ꯇꯦꯕꯜ ꯃꯊꯛꯇꯒꯤ ꯁꯨꯝ ꯁꯨꯝ ꯆꯦꯟꯊꯔꯛꯇꯨꯅ ꯐ꯭ꯂꯣꯔꯗ ꯑꯃꯨꯛ ꯑꯣꯔꯣ ꯑꯣꯔꯣ ꯇꯥꯔꯦ꯫ ꯁꯤꯂꯩ ꯐꯝꯂꯝꯕ ꯆꯤꯌꯔꯗꯨ ꯆꯤꯡꯊꯣꯛꯂꯒ ꯇꯦꯕꯜ ꯃꯈꯥꯗ ꯆꯪꯁꯤꯜꯂꯒ ꯐꯝꯊꯈ꯭ꯔꯦ꯫ ꯃꯁꯥꯗꯨ ꯉꯥꯏꯍꯥꯛꯇꯪꯗꯨꯗ ꯒ꯭ꯌꯥꯟ ꯑꯃ ꯇꯥꯗ꯭ꯔꯗꯨꯅ ꯏꯜꯂꯤꯕ ꯐꯤꯗꯨꯅ ꯇꯥꯔꯛꯂꯤꯕ ꯏꯁꯤꯡ ꯑꯗꯣ ꯇꯞ ꯇꯞ ꯅꯞꯊꯣꯛꯏ꯫ ꯅꯨꯄꯤ ꯃꯥꯅ ꯇꯧꯔꯤꯕ ꯃꯌꯥꯝꯗꯨ ꯎꯕꯗ ꯄꯣꯏꯔꯩ ꯃꯃꯤꯠ ꯂꯪꯊꯣꯛꯂꯒ, "ꯍꯩ, ꯍꯩ, ꯀꯩꯅꯣ ꯇꯧꯔꯤꯗꯨꯕꯣ?" ꯁꯤꯂꯩ ꯇꯦꯕꯜꯃꯛꯇꯒꯤ ꯃꯀꯣꯛꯇꯣ ꯊꯤꯟꯒꯠꯂꯛꯂꯒ ꯇꯤꯡꯉꯛ ꯇꯤꯡꯉꯛ ꯌꯦꯡꯂꯛꯏ꯫ ꯄꯣꯏꯔꯩ ꯃꯈꯥꯗ ꯀꯨꯝꯊꯔꯛꯂꯒ, "ꯑꯩꯗꯤ ꯅꯪꯁꯦ ꯀꯃꯥꯏ ꯉꯥꯡꯅꯅꯤ?" "ꯆꯤꯟꯅ ꯑꯗꯨꯝ ꯉꯥꯡꯅꯁꯦ꯫" ꯄꯣꯏꯔꯩ ꯃꯔꯥꯏꯕꯛꯇ ꯄꯣꯞ ꯊꯥꯖꯤꯜꯂꯔꯒ, "ꯅꯪꯀꯣ ꯉꯁꯤ ꯑꯩ ꯈꯨꯠꯇ ꯁꯣꯏ ꯁꯤꯔꯅꯤ꯫" "ꯑꯦ!" "ꯌꯥꯔꯦ, ꯅꯪꯒꯤ ꯑꯦ ꯏꯔꯥꯡꯒꯗꯣ ꯑꯝꯇ ꯇꯣꯛꯑꯣ, ꯊꯣꯛꯂꯛꯑꯣ ꯑꯝꯇ꯫" ꯁꯤꯂꯩꯁꯨ ꯇꯞꯅ ꯇꯦꯕꯜ ꯃꯈꯥꯗꯒꯤ ꯊꯣꯔꯛꯏ꯫ ꯄꯣꯏꯔꯩ ꯃꯈꯨꯠ ꯌꯦꯠꯅ ꯁꯤꯂꯩꯅ ꯃꯀꯣꯛ ꯊꯤꯟꯒꯠꯂꯛꯄꯗ ꯇꯦꯕꯜ ꯃꯆꯦꯛꯇ ꯌꯩꯁꯤꯟꯒꯦ ꯇꯧꯔꯤꯕꯗꯣ ꯌꯩꯁꯤꯟꯗꯅꯕ ꯍꯥꯏꯅ ꯍꯥꯏꯐꯦꯠ ꯀꯣꯟꯕꯣꯏ ꯀꯩꯕꯣꯏ ꯄꯥꯏꯁꯤꯜꯂꯒ ꯂꯩ꯫ ꯁꯤꯂꯩꯅ ꯍꯧꯒꯠꯂꯛꯄꯗ ꯇꯦꯕꯜꯒꯤ ꯅꯥꯀꯟ ꯑꯣꯏꯔꯞ ꯂꯦꯞꯂꯝꯕ ꯅꯨꯄꯥ ꯃꯥꯒꯤ ꯈꯨꯗꯣꯝꯕꯤꯗꯨꯒ ꯈꯨꯠꯌꯥꯏꯗꯨꯒꯅ ꯅꯨꯄꯤ ꯃꯥꯒꯤ ꯂꯥꯏꯕꯛ ꯃꯄꯥꯗ ꯏꯜꯂꯒ, "ꯁꯣꯅꯣ ꯆꯨꯕꯤ, ꯅꯪꯅ ꯁꯣꯅꯣ ꯆꯨꯕꯁꯤ ꯈꯖꯤꯛ ꯈꯔꯥꯛꯇ ꯅꯠꯇꯦ, ꯌꯥꯝ ꯆꯨꯈ꯭ꯔꯖꯥꯠꯅꯤ꯫" ꯁꯤꯂꯩ ꯑꯉꯛꯄ ꯁꯛꯐꯝꯗ ꯄꯣꯏꯔꯩꯗ ꯌꯦꯡꯂꯒ, "ꯑꯩꯅ ꯀꯩꯗꯧꯈ꯭ꯔꯒꯦ?" "ꯏꯜꯂꯨꯕ ꯐꯤꯗꯨꯅ ꯇꯩꯊꯣꯛꯄ ꯍꯧꯅꯕ꯭ꯔꯣ?" "ꯑꯩꯅꯗꯤ ꯀꯃꯥꯏꯅ?" "ꯅꯠꯇꯦ, ꯑꯩꯅ ꯀꯔꯤ ꯇꯧꯗꯅ ꯑꯩꯉꯣꯟꯗ ꯇꯥꯏꯅꯔꯤꯕ, ꯍꯥ?" "ꯇꯥꯇꯣꯟꯅ ꯍꯨꯔꯥꯟꯕꯗꯧꯅ ꯆꯪꯉꯛꯑꯒ ꯑꯩ ꯈꯪꯍꯜꯂꯤ ꯅꯠꯇ꯭ꯔꯣ? ꯇꯥꯇꯣꯟꯅ ꯈꯪꯍꯟꯕꯤꯔꯝꯗ꯭ꯔꯗꯤ ꯏꯁꯤꯡ ꯍꯩꯗꯣꯛꯈꯤꯗ꯭ꯔꯣ? ꯏꯈꯪ ꯈꯪꯅ ꯂꯩꯔꯤꯉꯩꯗꯨꯗ ꯏꯁꯤꯡ ꯑꯃꯨꯛ ꯍꯩꯗꯣꯛꯁꯤꯜꯂꯦ꯫ ꯑꯗꯨꯗꯗꯤ ꯑꯩꯁꯨ ꯄꯥꯈꯠꯄꯣꯏ ꯀꯩꯕꯣꯏ ꯒ꯭ꯌꯥꯟ ꯃꯦꯟꯒ ꯇꯥꯗꯅ ꯇꯧꯈ꯭ꯔꯤꯕ꯫ ꯁꯤꯕꯨ ꯑꯩꯅꯔꯕ?" "ꯀꯌꯥꯗꯅꯣ ꯌꯦꯡꯉꯨꯅꯦ, ꯃꯥꯅꯈꯩ ꯃꯊꯧ ꯂꯩꯇꯈꯩ ꯈꯪꯕꯤꯔꯤ ꯑꯗꯨꯒ꯫" "ꯑꯗꯨꯗ ꯈꯪꯗꯦ, ꯇꯥꯇꯣꯟꯅꯅꯤ ꯇꯥꯇꯣꯟꯅ꯫" ꯃꯤꯅ ꯉꯥꯡꯂꯤꯕꯗꯨ ꯂꯣꯏꯁꯤꯟꯗ ꯃꯔꯛ ꯄꯠ ꯊꯠꯂꯒ ꯍꯥꯏꯔꯛꯄꯅꯤ꯫ ꯍꯥꯏꯅ ꯍꯥꯏꯅ ꯐꯤ ꯑꯃ ꯂꯧꯔꯒ ꯏꯁꯤꯡ ꯇꯥꯔꯤꯕꯁꯤꯡꯗꯨ ꯇꯩꯊꯣꯛꯏ꯫ ꯄꯣꯏꯔꯩ ꯃꯥꯅ ꯄꯥꯏꯔꯛꯄ ꯄꯣꯂꯤꯊꯤꯟ ꯆꯦꯔꯪꯗꯣ ꯇꯦꯕꯜ ꯃꯊꯛꯇ ꯊꯥꯡꯒꯠꯂꯒ, "ꯌꯥꯔꯦ ꯌꯥꯔꯦ, ꯅꯪꯒ ꯉꯥꯡꯅ ꯉꯝꯖꯄꯣꯠ ꯅꯠꯇꯦ꯫ ꯀꯩ ꯏꯟꯖꯥꯡ ꯊꯣꯡꯒꯦ ꯇꯧꯔꯤꯅꯣ?" ꯁꯤꯂꯩ ꯍꯧꯒꯠꯂꯛꯂꯒ ꯆꯣꯠꯄ ꯐꯤꯗꯣ ꯕꯦꯁꯤꯟꯗ ꯁꯨꯝꯗꯣꯛ ꯁꯨꯝꯗꯣꯛꯅ ꯈꯨꯝꯂꯛꯏ꯫ "ꯀꯥꯡꯍꯧ ꯉꯧꯒꯦ ꯇꯧꯕꯅꯦ, ꯁꯣꯏꯕꯨꯝ ꯏꯔꯣꯟꯕ ꯑꯃꯒ꯫ ꯉꯥ ꯂꯩꯔꯛꯄꯅꯦ, ꯇꯥꯎꯔꯒ ꯊꯣꯡꯁꯤ꯫" ꯁꯤꯂꯩ ꯃꯃꯥꯏꯗꯨ ꯂꯩꯊꯣꯔꯛꯂꯒ ꯇꯦꯕꯜ ꯃꯊꯛꯇ ꯂꯩꯔꯤꯕ ꯆꯦꯔꯪꯗꯨꯗ ꯌꯦꯡꯂꯛꯏ꯫ ꯁꯦꯝꯕꯗꯤ ꯇꯥꯇꯣꯟꯅ꯫ "ꯑꯗꯨ ꯍꯥꯏꯔꯛꯀꯅꯤ ꯈꯪꯗꯅꯅꯦ ꯁꯦꯝꯍꯜꯂ ꯄꯨꯖꯔꯛꯑꯕꯅꯤ꯫" ꯁꯤꯂꯩ ꯀꯣꯟ ꯑꯃ ꯂꯧꯗꯨꯅ ꯆꯦꯔꯪꯗꯒꯤ ꯉꯥꯗꯨ ꯍꯩꯗꯣꯛꯏ꯫ ꯏꯁꯤꯡ ꯈꯔ ꯌꯥꯟꯗꯨꯅ ꯆꯥꯝꯅ ꯆꯥꯝꯅ ꯋꯥꯁꯨ ꯉꯥꯡꯉꯛꯏ꯫ "ꯑꯗꯨꯗꯤ ꯀꯥꯡꯍꯧꯁꯦ ꯉꯧꯔꯔꯣꯏꯒꯦ, ꯑꯃ ꯏꯔꯣꯜꯂꯒ ꯉꯥꯁꯦ ꯊꯣꯡꯂꯒꯦ꯫" "ꯇꯧꯔꯣ ꯑꯗꯨꯃꯥꯏꯅ꯫" ꯁꯤ ꯍꯥꯏꯔꯝꯃꯒ ꯅꯣꯛꯃꯤ ꯅꯣꯛꯃꯤ ꯃꯥꯏꯊꯣꯡꯒ ꯂꯣꯏꯅꯅ ꯆꯥꯛꯈꯨꯝꯗꯒꯤ ꯊꯣꯛꯈ꯭ꯔꯦ꯫ ꯁꯤꯂꯩ ꯃꯃꯥꯏ ꯍꯥꯏꯐꯦꯠ ꯂꯩꯊꯣꯛꯇꯨꯅ ꯊꯣꯛꯈ꯭ꯔꯤꯕ ꯅꯨꯄꯥ ꯃꯉꯣꯟꯗ ꯉꯥꯏꯍꯥꯛ ꯌꯦꯡꯗꯨꯅ ꯂꯩ꯫ ꯉꯥꯏꯍꯥꯛꯀꯤ ꯃꯇꯨꯡ ꯆꯥꯛꯁꯨ ꯂꯣꯏꯔꯗꯨꯅ ꯃꯈꯣꯏ ꯃꯔꯤ ꯄꯨꯟꯅ ꯆꯥꯛꯇꯨ ꯆꯥꯃꯤꯟꯅꯔꯦ꯫ ꯆꯥꯛ ꯇꯣꯛꯂꯕ ꯇꯨꯡ ꯁꯣꯃꯣꯔꯖꯤꯠꯀ ꯁꯅꯥꯇꯣꯝꯕꯤꯒꯗꯤ ꯋꯥꯔꯤ ꯁꯥꯟꯅ ꯁꯥꯟꯅ ꯍꯧꯒꯠꯈꯤꯗꯨꯅ ꯊꯣꯛꯈ꯭ꯔꯦ꯫ ꯀꯣꯜ ꯂꯨꯈꯥꯛꯁꯤꯡꯗꯨ ꯂꯣꯏꯁꯤꯟꯅꯕ ꯇꯧꯔꯤ ꯁꯤꯂꯩ꯫ ꯄꯣꯏꯔꯩ ꯇꯦꯡꯊꯣꯛꯂꯕ ꯀꯣꯟꯁꯤꯡꯗꯣ ꯄꯨꯂꯞ ꯄꯥꯏꯔꯒ ꯕꯦꯁꯤꯟ ꯂꯩꯔꯤꯕ ꯃꯅꯥꯛꯇꯨꯗ ꯄꯨꯁꯤꯟꯈ꯭ꯔꯦ꯫ "ꯀꯩꯗꯧꯒꯦ ꯍꯥꯏꯅꯣ?" ꯗꯤꯁꯋꯥꯁꯇꯨ ꯇꯧꯔꯒ ꯀꯣꯟ ꯐꯦꯡꯕ ꯍꯧꯒꯠꯂꯤ ꯄꯣꯏꯔꯩꯗꯣ꯫ "ꯅꯊꯟ ꯇꯧꯕꯗꯣ ꯋꯥꯔꯦꯅꯦꯅ ꯃꯇꯦꯡ ꯄꯥꯡꯕꯤꯔꯤꯅꯤ꯫" ꯂꯨꯈꯥꯛ ꯍꯥꯞꯄ ꯀꯣꯟꯄꯥꯛꯇꯨ ꯃꯍꯤ ꯆꯤꯊꯣꯛꯂꯒ ꯃꯄꯥꯟꯒꯤ ꯁꯔꯨꯛꯇꯨ ꯗꯁꯕꯤꯟꯗ ꯍꯥꯞꯆꯤꯟ ꯍꯥꯞꯆꯤꯟ ꯄꯣꯏꯔꯩꯗ ꯌꯦꯡꯂꯛꯏ꯫ "ꯀꯩ ꯅꯨꯃꯤꯠꯅꯣ ꯉꯁꯤꯁꯤꯕꯣ? ꯅꯍꯥꯟꯈꯩꯗꯤ ꯑꯗꯨꯏ ꯋꯥꯈꯜꯒ ꯑꯃꯠꯇ ꯈꯟꯗꯈꯩ ꯉꯁꯤꯈꯛ ꯈꯜꯂꯤꯅꯦꯕ꯫" ꯄꯣꯏꯔꯩ ꯅꯣꯛꯃꯤ ꯅꯣꯛꯃꯤ ꯑꯗꯨꯃꯛ ꯇꯧꯅ ꯈꯨꯝꯂꯛꯏ꯫ "ꯉꯁꯤꯗꯤ ꯃꯨꯠꯇꯣ ꯌꯥꯝ ꯅꯨꯡꯉꯥꯏꯕ, ꯑꯗꯨꯒꯤꯅꯤꯗ꯫" ꯁꯤꯂꯩ ꯄꯣꯏꯔꯩ ꯃꯅꯥꯛ ꯆꯪꯁꯤꯜꯂꯒ ꯐꯦꯡꯕ ꯂꯣꯏꯔꯕ ꯀꯣꯟꯗꯣ ꯆꯥꯝꯕ ꯍꯧꯖꯤꯜꯂꯤ꯫ "ꯀꯅꯥ ꯀꯩ ꯑꯣꯛꯅꯔꯛꯂꯒꯦ? ꯅꯣꯛꯐꯦꯠ ꯅꯣꯛꯐꯦꯠ ꯉꯁꯥꯏꯗꯒꯤ ꯀꯤꯕ ꯑꯃ ꯌꯥꯎꯁꯤꯜꯂꯛꯏ꯫" "ꯑꯗꯨꯏꯁꯨ ꯋꯥꯔꯤ ꯂꯩ, ꯊꯕꯛꯀ ꯂꯣꯏ ꯂꯣꯏꯁꯤꯜꯂꯒ ꯅꯦꯅꯥ ꯇꯥꯅ ꯂꯤꯒꯦ꯫" ꯅꯨꯄꯥ ꯃꯥꯅ ꯃꯥꯏꯊꯣꯡ ꯃꯀꯥ ꯂꯥꯝꯅ ꯅꯣꯛꯆꯕ ꯎꯔꯒ ꯁꯤꯂꯩ ꯃꯥꯁꯨ ꯃꯥꯏꯊꯣꯡꯗ ꯏꯉꯥꯟ ꯉꯥꯜꯂꯤ꯫ ꯊꯕꯛꯁꯤꯡꯗꯨ ꯄꯨꯜꯂꯞ ꯂꯣꯏꯁꯤꯟꯃꯤꯟꯅꯔꯕ ꯇꯨꯡꯗ ꯑꯅꯤꯗꯨ ꯄꯨꯟꯅ ꯃꯈꯣꯏꯒꯤ ꯀꯥꯗ ꯀꯥꯔꯛꯂꯦ꯫ "ꯀꯔꯤ ꯋꯥꯔꯤꯅꯣ ꯂꯤꯒꯦ ꯍꯥꯏꯗꯨꯕꯣ?" ꯄꯣꯏꯔꯩ ꯁꯣꯐꯥ ꯊꯥꯔꯤꯕꯗꯨꯗ ꯆꯪꯁꯤꯜꯂꯒ ꯐꯝꯊꯈ꯭ꯔꯦ꯫ "ꯂꯤꯒꯦꯅꯦ, ꯂꯤꯒꯦꯅꯦ꯫" ꯁꯤꯂꯩ ꯃꯥꯒꯤ ꯐꯃꯨꯡꯗ ꯀꯥꯈꯠꯇꯨꯅ ꯐꯝ ꯁꯦꯝꯕ ꯍꯧꯏ꯫ ꯁꯤꯂꯩꯗ ꯌꯦꯡꯂꯒ ꯄꯣꯏꯔꯩꯅ, "ꯀꯨꯏꯔꯔꯣꯏꯗ, ꯀꯨꯏꯔꯔꯣꯏꯗ, ꯑꯩ ꯁꯦꯟꯅꯕꯒꯤ ꯗ꯭ꯌꯨꯇꯤ ꯇꯥꯕꯗꯣ ꯄꯦꯟꯁꯟ ꯆꯠꯇꯧꯕ꯫" ꯁꯤꯂꯩ ꯀꯥꯡꯈꯜꯗꯨ ꯍꯥꯏꯊꯔꯒ ꯐꯃꯨꯡ ꯃꯆꯤꯗ ꯌꯦꯞꯁꯤꯟ ꯌꯦꯞꯁꯤꯟ ꯒ꯭ꯌꯥꯟ ꯇꯥꯗ꯭ꯔꯕꯒꯨꯝ ꯏꯉꯥꯎ ꯉꯥꯎꯅ ꯍꯪꯂꯛꯏ, "ꯀꯩꯅꯣ ꯍꯥꯏꯗꯨꯅ? ꯃꯔꯤ ꯃꯈꯣꯡꯗꯣ ꯑꯝꯇ ꯍꯥꯟꯅ ꯁꯝꯅꯍꯜꯂꯨ꯫" ꯄꯣꯏꯔꯩ ꯃꯥꯁꯨ ꯁꯤꯂꯩꯔꯣꯝꯗ ꯄꯨꯂꯞ ꯑꯣꯟꯁꯤꯜꯂꯛꯂꯒ, "ꯅꯪꯅ ꯍꯦꯛ ꯍꯦꯛ ꯍꯥꯏꯕ ꯑꯩꯈꯣꯏꯅꯤ ꯁꯨꯃꯥꯏꯅ ꯀꯌꯥꯝ ꯀꯨꯏꯅ ꯀꯔꯝ ꯀꯥꯟꯗ ꯂꯩꯈꯤꯗꯣꯏꯅꯣ ꯍꯥꯏꯕꯗꯣ?" ꯃꯤꯍꯨꯜ ꯁ꯭ꯋꯥꯏ ꯂꯥꯎꯏ, ꯃꯁꯥꯗꯣ ꯏꯊꯛ ꯊꯛꯀꯠꯅ ꯀꯥꯡꯈꯜ ꯃꯅꯨꯡꯗꯒꯤ ꯅꯨꯄꯥ ꯃꯉꯣꯟꯗ ꯌꯦꯡꯂꯛꯇꯨꯅ ꯇꯞꯅ ꯋꯥꯍꯪ ꯇꯧꯔꯛꯏ꯫ "ꯍꯥꯏꯗꯤ?" ꯄꯣꯏꯔꯩ ꯅꯣꯛꯃꯤ ꯅꯣꯛꯃꯤ ꯁꯤꯂꯩꯒꯤ ꯄꯥꯎꯈꯨꯝ ꯄꯤꯕ ꯑꯣꯏꯅ ꯃꯈꯥ ꯑꯃꯨꯛ ꯆꯠꯊꯩ꯫ "ꯉꯁꯥꯏꯗꯣ ꯗꯤ ꯀꯣꯜ ꯇꯧꯔꯛꯑꯝꯃꯤ꯫ ꯋꯥꯔꯤꯁꯨ ꯈꯔ ꯁꯥꯟꯅꯈ꯭ꯔꯦ꯫ ꯃꯥꯏ ꯃꯑꯣꯡꯗꯣ ꯋꯥꯈꯜ ꯑꯃ ꯈꯜꯂꯛꯄ ꯃꯥꯜꯂꯦ꯫ ꯑꯩꯒꯤ ꯊꯃꯣꯏ ꯃꯁꯛ ꯈꯪꯂꯛꯄ ꯃꯥꯟꯕꯒꯤ ꯋꯥ ꯑꯃ ꯍꯥꯏꯔꯛꯏ꯫" ꯁꯤꯂꯩ ꯐꯃꯨꯡ ꯃꯌꯥꯏꯗꯨꯗ ꯋꯥꯈꯜ ꯇꯥꯗ꯭ꯔꯕ ꯑꯃꯒꯨꯝ ꯃꯪꯗꯨꯅ ꯐꯝꯂꯤ꯫ ꯅꯨꯄꯥ ꯃꯥꯅ ꯄꯜꯂꯛꯈꯤꯕ ꯃꯤꯡꯗꯨ ꯇꯥꯕ ꯃꯤꯀꯨꯞꯇꯒꯤ ꯃꯁꯥꯗꯣ ꯍꯥꯏꯐꯝ ꯈꯪꯗꯕ ꯏꯍꯨꯜ ꯑꯃꯅ ꯑꯣꯠꯄ ꯍꯧꯔꯛꯂꯕꯅꯤ꯫ ꯈꯪꯍꯧꯗ ꯃꯤꯠꯂꯨ ꯄꯤꯔꯥꯡꯇꯅ ꯊꯨꯝꯃꯠꯈꯤꯗꯨꯅ ꯀꯥꯡꯈꯜ ꯐꯥꯎꯕ ꯎꯔꯤꯕ ꯅꯨꯄꯥ ꯃꯥꯒꯤ ꯁꯛꯇꯝꯗꯣ ꯃꯁꯦꯡ ꯃꯔꯥꯡ ꯑꯣꯏꯅ ꯎꯕ ꯍꯧꯔꯛꯂꯦ꯫ ꯅꯨꯄꯥ ꯃꯥꯗꯤ ꯅꯣꯛꯃꯤ ꯅꯣꯛꯃꯤ ꯑꯗꯨꯃꯛ ꯃꯈꯥ ꯇꯥꯔꯛꯂꯤ꯫ "ꯉꯁꯤꯗꯤ ꯑꯩ ꯌꯥꯝ ꯍꯔꯥꯎꯏ꯫ ꯍꯔꯥꯎꯃꯟꯗꯅ ꯀꯔꯤ ꯇꯧꯒꯅꯤ ꯍꯥꯏꯕ ꯐꯥꯎ ꯉꯥꯛꯇꯪꯗꯣ ꯈꯟꯐꯝ ꯈꯪꯈꯤꯗꯕꯅꯤ꯫ ꯑꯁꯦꯡꯕꯩꯅꯤ ꯃꯆꯥꯊꯣꯏ, ꯉꯁꯤꯗꯤ ꯑꯩ ꯍꯔꯥꯎꯕꯒꯤ ꯆꯥꯡ ꯑꯣꯟꯅꯕ ꯈꯨꯠꯂꯥꯏ ꯑꯃꯐꯥꯎ ꯂꯩꯔꯔꯣꯏ꯫" ꯅꯨꯄꯥ ꯃꯥꯒꯤ ꯋꯥꯗꯨ ꯇꯥꯕꯗ ꯁꯤꯂꯩ ꯇꯧꯔꯤꯕ ꯊꯕꯛꯇꯨ ꯊꯨꯖꯤꯜꯂꯤ꯫ ꯄꯣꯏꯔꯩꯒꯤ ꯐꯃꯨꯡꯗꯒꯤ ꯇꯞꯅ ꯀꯨꯝꯊꯔꯛꯂꯒ ꯃꯥꯒꯤ ꯐꯃꯨꯡꯗ ꯑꯃꯨꯛ ꯀꯥꯈꯠꯈ꯭ꯔꯦ꯫ ꯃꯥꯁꯨ ꯐꯝ ꯇꯥꯔꯕ ꯇꯨꯡ ꯍꯤꯞꯊꯔꯛꯂꯦ꯫ ꯅꯨꯄꯤ ꯃꯥꯅ ꯃꯥꯒꯤ ꯋꯥꯍꯩ ꯑꯃꯒꯤ ꯄꯥꯎꯈꯨꯝ ꯄꯤꯔꯛꯇꯕꯗ ꯄꯣꯏꯔꯩ ꯁꯤꯂꯩꯕꯨ ꯀꯧꯔꯛꯏ꯫ "ꯃꯆꯥꯊꯣꯏ꯫" ꯀꯞꯅꯤꯡꯕꯒꯤ ꯐꯨꯟꯒꯠꯂꯛꯂꯤꯕ ꯈꯣꯟꯖꯦꯜꯗꯨ ꯊꯣꯛꯄ ꯉꯝꯗ꯭ꯔꯦ, ꯑꯗꯨꯕꯨ ꯄꯥꯎꯈꯨꯝ ꯑꯃꯗꯤ ꯄꯤꯗꯕ ꯌꯥꯗꯕꯅ ꯌꯥꯝ ꯋꯥꯅ ꯃꯌꯥ ꯀꯥꯊꯣꯛꯇꯨꯅ ꯍꯥꯏꯔꯛꯏ꯫ "ꯆꯥꯛ ꯇꯣꯛꯄꯒ ꯇꯨꯝꯁꯤꯜꯂꯤꯗꯣ ꯐꯠꯇꯦꯅꯦ, ꯁꯤꯗ ꯂꯥꯛꯑꯣ, ꯋꯥꯔꯤ ꯁꯥꯁꯤ꯫" ꯃꯄꯤ ꯇꯞꯅ ꯅꯥꯟꯊꯈꯤꯗꯨꯅ ꯁꯣꯔ ꯁꯥꯡꯅ ꯍꯣꯜꯂꯒ ꯇꯞꯅ ꯈꯨꯝꯂꯛꯏ꯫ "ꯑꯩ ꯋꯥ ꯋꯥꯔꯦ, ꯑꯗꯨꯅ ꯇꯨꯝꯂꯒꯦ꯫ ꯋꯥꯔꯤꯗꯨ ꯀꯣꯟꯅ ꯁꯥꯟꯅꯔꯁꯤ꯫" ꯁꯤꯂꯩ ꯃꯁꯥꯗꯨ ꯐꯛꯂꯥꯡꯂꯣꯝꯗ ꯆꯦꯞꯁꯤꯟꯈꯤꯗꯨꯅ ꯂꯩꯈ꯭ꯔꯦ, ꯍꯤꯞꯈ꯭ꯔꯦ꯫ ꯈꯥꯡꯖꯤꯟꯗꯨꯅ ꯂꯩꯔꯝꯕ ꯄꯤꯔꯥꯡꯁꯤꯡꯗꯨꯁꯨ ꯇꯞꯅ ꯇꯞꯅ ꯂꯦꯞꯄ ꯂꯩꯇ ꯃꯅꯤꯡ ꯇꯝꯅ ꯁꯤꯟꯊꯔꯛꯂꯦ꯫ ꯈꯣꯟꯖꯦꯜ ꯊꯣꯛꯍꯟꯗꯅꯕ ꯍꯣꯠꯅꯕꯗ ꯑꯋꯥꯕ ꯑꯃꯁꯨ ꯑꯣꯏꯔꯕꯅꯤ꯫ ꯑꯃꯨꯛꯁꯨ ꯄꯨꯛꯅꯤꯡꯗ ꯈꯜꯂꯤ, "ꯑꯩꯕꯨ ꯀꯌꯥꯝ ꯀꯨꯏꯅ ꯃꯐꯝꯁꯤꯗ ꯂꯩꯈꯤꯅꯤ? ꯑꯩꯅ ꯁꯨꯝ ꯂꯩꯁꯤꯜꯂꯕꯗꯤ ꯇꯥꯇꯣꯟꯒꯤ ꯑꯄꯥꯝꯕꯗ ꯑꯌꯦꯠꯄ ꯑꯣꯏꯔꯛꯂꯣꯏꯗ꯭ꯔꯥ? ꯑꯩ ꯌꯨꯝꯁꯦ ꯊꯥꯗꯣꯛꯇꯨꯅ ꯆꯠꯈ꯭ꯔꯁꯤꯔꯥ? ꯑꯗꯨꯒ ꯌꯨꯝꯁꯤꯗꯒꯤ ꯊꯣꯛꯂꯛꯂꯒꯅ ꯑꯩꯅ ꯀꯗꯥꯏꯗ, ꯀꯅꯥꯒꯤꯗ ꯂꯩꯔꯨꯒꯅꯤ?" ꯋꯥꯈꯜ, ꯊꯃꯣꯏ, ꯄꯨꯛꯅꯤꯡ, ꯍꯛꯆꯥꯡ ꯑꯃꯗꯤ ꯍꯣꯜꯂꯤꯕ ꯅꯤꯡꯁꯥ ꯁꯣꯔ ꯃꯍꯥꯛꯅꯗꯤ ꯈꯟꯖꯕꯅꯤ, ꯅꯤꯡꯖꯕꯅꯤ꯫ ꯅꯨꯄꯥ ꯃꯥꯒꯤ ꯅꯨꯡꯉꯥꯏꯕ ꯃꯤꯀꯨꯞ, ꯅꯨꯄꯤ ꯃꯥꯒꯤꯁꯨ ꯄꯦꯟꯖꯕꯅꯤ꯫ ꯑꯋꯥꯕ ꯑꯃ ꯅꯪꯕꯗ ꯃꯤꯠꯂꯨꯗ ꯄꯤꯔꯥꯡ ꯃꯔꯤꯛ ꯄꯛꯂꯛꯄꯗ ꯅꯨꯄꯤ ꯃꯥꯒꯤ ꯈꯖꯥꯏ ꯇꯛꯇ ꯁꯤꯟꯊꯈꯤꯕꯅꯁꯨ ꯍꯥꯟꯕꯅꯤ꯫ ꯑꯗꯨꯕꯨ ꯅꯨꯄꯥꯗꯨꯒꯤ ꯍꯔꯥꯎꯕꯅ ꯅꯨꯄꯤ ꯃꯥꯒꯤ ꯃꯤꯅꯣꯛꯀꯤ ꯃꯔꯝ ꯑꯣꯏꯔꯒ ꯀꯔꯤꯒꯤ ꯉꯁꯤ ꯅꯨꯄꯥ ꯃꯥꯅ ꯑꯗꯨꯛ ꯊꯋꯥꯏ ꯇꯥꯅ ꯃꯣꯃꯣꯟ ꯅꯣꯛꯇꯨꯅ ꯍꯔꯥꯎ ꯍꯔꯥꯎ ꯂꯩꯕꯗ ꯃꯥꯒꯤ ꯃꯤꯠꯂꯨꯗ ꯄꯤꯔꯥꯡ ꯂꯣꯏꯕ ꯈꯥꯝꯕ ꯅꯥꯏꯗ꯭ꯔꯕ ꯄꯤꯔꯥꯡ ꯃꯔꯤꯛꯀꯤ ꯍꯧꯔꯛꯐꯝ ꯑꯣꯏꯔꯤꯕ? ꯃꯥ ꯉꯝꯗ꯭ꯔꯦ, ꯍꯔꯥꯎꯅ ꯅꯣꯛꯎ ꯍꯥꯏꯕ ꯃꯥ ꯉꯝꯗ꯭ꯔꯦ꯫ ꯅꯨꯄꯥ ꯃꯥꯒꯤ ꯍꯔꯥꯎꯕꯗ ꯁꯔꯨꯛ ꯌꯥꯕꯒꯤ ꯄꯥꯡꯒꯜꯁꯨ ꯃꯉꯣꯟꯗ ꯂꯩꯇ꯭ꯔꯦ꯫ ꯉꯁꯤꯗꯤ ꯅꯨꯄꯥꯁꯤꯒꯤ ꯃꯤꯅꯣꯛ ꯑꯃꯅ ꯃꯥꯒꯤ ꯊꯃꯣꯏꯗ ꯎꯐꯨꯜ ꯇꯥꯅ ꯊꯨꯒꯥꯏꯕꯒꯨꯝ ꯐꯥꯎꯔꯛꯂꯦ꯫ ꯄꯣꯏꯔꯩ ꯁꯤꯂꯩꯒꯤ ꯃꯇꯧꯗ ꯏꯉꯛ ꯉꯛꯏ꯫ ꯑꯗꯨꯕꯨ ꯃꯥꯁꯨ ꯋꯥ ꯃꯈꯥ ꯑꯃꯗꯤ ꯇꯥꯔꯨꯗ꯭ꯔꯦ꯫ ꯃꯗꯨꯒꯤ ꯃꯍꯨꯠ ꯁꯣꯐꯥꯗꯨꯗ ꯃꯁꯥꯗꯨ ꯄꯨꯂꯞ ꯉꯥꯊꯔꯒ ꯐꯣꯟ ꯁ꯭ꯀ꯭ꯔꯤꯟꯗꯨꯗ ꯇꯥꯔꯤꯕ ꯀꯣꯜ ꯍꯤꯁꯇ꯭ꯔꯤꯗꯨꯗ ꯌꯦꯡꯅ ꯌꯦꯡꯅ ꯋꯥꯈꯜ ꯑꯃꯗ ꯇꯥꯎꯗꯨꯅ ꯃꯣꯃꯣꯟ ꯃꯣꯃꯣꯟ ꯃꯥꯏꯊꯣꯡꯒ ꯃꯀꯥ ꯂꯥꯝꯅ ꯂꯩꯔꯤ꯫